ꯑꯩꯈꯣꯏ ꯇꯣꯡꯒꯤꯌꯥ ꯅꯝꯕꯔ 3ꯒꯤ ꯃꯩꯇꯩ ꯌꯨꯝꯊꯣꯡꯁꯤꯡ ꯆꯪꯖꯔꯝꯃꯦ꯫ ꯑꯗꯨꯒꯤ ꯃꯇꯨꯡꯗ ꯑꯩꯈꯣꯏ ꯍꯧꯖꯤꯛ ꯊꯣꯛꯆꯔꯛꯑꯕ ꯀꯔꯥꯝ ꯗꯕꯜ ꯑꯣꯒꯤ ꯃꯌꯨꯝꯗꯒꯤ ꯊꯣꯛꯆꯔꯛꯑꯒ ꯑꯩꯈꯣꯏ ꯍꯧꯖꯤꯛ ꯃꯣꯙꯨꯄꯨꯔ ꯍꯥꯏꯕ, ꯃꯣꯙꯨꯄꯨꯔ ꯍꯥꯏꯅ ꯀꯧꯕ ꯃꯐꯝ, ꯃꯁꯤꯅ ꯈ꯭ꯋꯥꯏ ꯃꯅꯨꯡ ꯆꯜꯂꯕ꯭ꯔꯥ? ꯈ꯭ꯋꯥꯏꯗꯒꯤ ꯏꯟꯇꯔꯤꯌꯔ ꯑꯣꯏꯔꯕ ꯑꯩꯈꯣꯏꯒꯤ ꯂꯪꯀꯥ ꯔꯦꯚꯤꯅ꯭ꯌꯨ ꯁꯥꯔꯀꯜꯗ ꯂꯩꯕ ꯃꯣꯙꯨꯄꯨꯔ ꯍꯥꯏꯔꯤꯕ ꯃꯩꯇꯩ ꯇꯥꯕ ꯈꯨꯡꯒꯪꯁꯤ ꯇꯥꯟꯅ ꯆꯠꯆꯔꯤ꯫ ꯃꯐꯝꯗꯨ ꯌꯧꯔꯒ ꯑꯃꯨꯛ ꯃꯣꯙꯨꯄꯨꯔꯒꯤ ꯃꯩꯇꯩꯁꯤꯡꯒꯤ ꯃꯔꯝꯗ ꯄꯥꯎꯗꯝꯖꯔꯛꯀꯦ꯫ ꯑꯩꯈꯣꯏ ꯃꯩꯇꯩꯒꯤ ꯂꯧꯕꯨꯛ ꯃꯥꯜꯂꯤ, ꯃꯩꯇꯩ ꯅꯍꯥꯁꯤꯡ ꯂꯧꯕꯨꯛ ꯀꯨꯝꯗꯅ ꯂꯧꯔꯥꯡ ꯁꯨꯍꯧꯕ ꯊꯦꯡꯅꯖꯩ꯫ ꯌꯥꯝꯅ ꯑꯁꯪ ꯑꯃꯥꯟꯅ ꯊꯜꯂꯤ꯫ ꯑꯦꯔꯤꯌꯥ ꯅꯝꯕꯔ 3ꯗꯒꯤ ꯊꯣꯛꯂꯛꯄ ꯑꯩꯈꯣꯏ ꯃꯣꯙꯨꯄꯨꯔ ꯇꯥꯕ ꯂꯝꯕꯤꯁꯤꯃꯗꯤ ꯅꯧꯅ ꯀꯣꯏꯂꯥꯁ ꯊꯥꯒꯗꯕꯒꯤ, ꯄꯀꯥ ꯂꯧꯒꯗꯕꯒꯤ ꯇꯧꯕ ꯃꯥꯜꯂꯤ꯫ ꯑꯩꯈꯣꯏꯒꯤ WBM ꯂꯧꯔꯒ ꯂꯩꯉꯥꯡ ꯆꯥꯏꯔꯒ ꯂꯩ꯫ ꯑꯗꯨꯕꯨ ꯒꯥꯔꯤ ꯊꯧꯕ ꯅꯨꯡꯉꯥꯏꯇꯕꯗꯤ ꯅꯠꯇꯦ, ꯈꯔ ꯑꯇꯣꯡ ꯑꯀꯨꯠ ꯃꯔꯛꯇ ꯂꯩꯕꯗꯤ ꯊꯦꯡꯅꯩ꯫ ꯃꯁꯤꯁꯨ ꯃꯊꯪ ꯊꯥ ꯈꯔꯒꯤ ꯃꯅꯨꯡꯗꯗꯤ ꯄꯀꯥ ꯇꯥꯔꯅꯤ ꯍꯥꯏꯅ ꯑꯩ ꯈꯟꯖꯩ꯫ ꯁꯤ ꯆꯠꯄꯒꯤ ꯂꯝꯕꯤꯁꯤ ꯅꯥꯛ ꯌꯦꯠꯇ ꯑꯩꯈꯣꯏꯒꯤ ꯀꯩꯅꯣ ꯂꯩꯔꯦ, ꯂꯧꯕꯨꯛ ꯑꯁꯪ ꯑꯃꯥꯟ, ꯂꯧꯕꯨꯛꯀꯤ ꯊꯣꯡꯅꯥꯒꯤ ꯑꯁꯪꯕ ꯂꯧꯀꯣꯟꯁꯤꯡ ꯂꯩꯔꯦ꯫ ꯑꯩꯈꯣꯏ ꯁꯟꯒ ꯂꯩꯔꯗꯅ ꯌꯥꯝꯅ ꯇꯥꯡꯅ ꯍꯥꯃꯦꯡꯒꯁꯨ ꯁꯤꯗꯩꯁꯤꯗ ꯁꯖꯤꯛ ꯆꯥꯔꯤ꯫ ꯌꯥꯝꯅ ꯅꯨꯡꯁꯤꯕ, ꯑꯩꯈꯣꯏꯅ ꯏꯝꯐꯥꯜꯗ ꯂꯩꯕ ꯑꯩꯈꯣꯏꯅ ꯄꯥꯛꯅ ꯎꯕ ꯐꯪꯖꯗ꯭ꯔꯕ ꯑꯩꯈꯣꯏꯒꯤ ꯗ꯭ꯔꯤꯁ꯭ꯌꯅꯤ ꯍꯥꯏꯖꯕ ꯇꯥꯔꯦ꯫ ꯑꯗꯣ ꯃꯌꯥꯝ ꯌꯦꯡꯕꯤꯌꯨ, ꯌꯥꯝꯅ ꯑꯁꯪꯕ ꯇꯥꯝꯅ ꯇꯥꯝꯅ ꯌꯨꯝ ꯃꯆꯥ ꯃꯆꯥ ꯂꯩꯔꯤ꯫ ꯑꯗꯣ ꯁꯤꯒꯤ ꯂꯝꯕꯤꯁꯤꯃꯗꯤ ꯅꯧꯅ, ꯍꯥꯟꯅ ꯄꯀꯥ ꯂꯧꯔꯝꯖꯥꯠꯂꯣ ꯁꯤꯕꯣ? ꯂꯧꯔꯝꯗꯦ, ꯅꯧꯅ ꯊꯣꯟꯕꯅꯤ꯫ ꯅꯧꯅ ꯊꯣꯜꯂꯒ ꯁꯦꯝꯕꯅꯤ ꯍꯥꯏ꯫ ꯈꯨꯟꯗꯥꯕ ꯈꯨꯟꯅꯤꯅ꯫ ꯅꯧꯅꯁꯨ ꯈꯨꯟꯗꯥꯕ ꯈꯨꯟꯅꯤ ꯍꯥꯏꯌꯦ꯫ ꯑꯗꯣ ꯃꯁꯤꯒꯤ ꯂꯝꯕꯤꯁꯤꯃꯗꯤ ꯉꯁꯥꯏꯈꯩ ꯑꯩꯈꯣꯏꯅ ꯆꯠꯂꯨꯔꯤꯕ ꯂꯝꯕꯤꯁꯤꯡꯗꯨꯗꯒꯤ ꯃꯁꯤꯅ ꯈꯤꯇꯪ ꯀꯩꯅꯣ ꯇꯧꯔꯦ, ꯑꯩꯈꯣꯏꯒꯤ ꯀꯆꯥ ꯂꯝꯕꯤ, ꯂꯩꯕꯥꯛꯇꯪ ꯅꯨꯡ ꯇꯥꯗ꯭ꯔꯤꯕ ꯂꯝꯕꯤ ꯑꯣꯏ꯫ ꯃꯁꯤ ꯅꯣꯡꯒ ꯆꯨꯔꯗꯤ ꯌꯥꯝ ꯆꯠꯄ ꯅꯨꯡꯉꯥꯏꯔꯣꯏ꯫ ꯉꯁꯤꯗꯤ ꯅꯨꯡꯁꯥ ꯁꯥꯕꯁꯤꯗ ꯑꯩꯈꯣꯏꯒꯤ ꯂꯩꯉꯣꯏ ꯂꯝ ꯑꯣꯏꯅꯁꯨ ꯇꯧꯕꯅꯤꯅ ꯅꯨꯡꯁꯥꯕꯨ ꯆꯥꯔꯗꯤ ꯍꯦꯛꯇ ꯀꯪꯕꯖꯥꯠꯅꯤ꯫ ꯌꯥꯝꯅ ꯅꯨꯡꯉꯥꯏꯇꯕ ꯖꯒꯥꯁꯨ ꯌꯥꯎꯔꯝꯃꯤ ꯂꯝꯕꯤꯁꯦ꯫ ꯒꯥꯔꯤꯅ ꯆꯠꯄꯗ ꯅꯨꯡꯉꯥꯏꯇꯕ꯫ ꯁꯨꯃꯥꯏꯅ ꯑꯗꯨꯝ ꯈꯨꯟꯗꯤ ꯌꯧꯁꯤꯜꯂꯛꯀꯗꯧꯕ ꯃꯥꯜꯂꯦ꯫ ꯃꯃꯥꯡꯗ ꯎꯔꯤꯁꯤ ꯅꯠꯇ꯭ꯔꯣ ꯈꯨꯟꯁꯦ? ꯑꯣ, ꯑꯗꯨ ꯑꯣꯏꯔꯗꯤ ꯁꯤ ꯈꯤꯇꯪ ꯀꯩꯅꯣ ꯇꯧꯏ꯫ ꯁꯨꯃꯥꯏꯅ ꯇꯧꯔꯦ꯫ ꯑꯗꯨꯕꯨ ꯈꯨꯟꯁꯤ ꯌꯧꯁꯤꯜꯂꯛꯑꯦ꯫ ꯈꯨꯟ ꯌꯧꯔꯒ ꯑꯃꯨꯛ ꯄꯥꯎꯗꯝꯖꯔꯛꯀꯦ ꯃꯈꯥ꯫ ꯇꯣꯡꯌꯥ ꯇꯥꯕꯗꯣ ꯕꯖꯥꯔ꯫ ꯃꯙꯨꯄꯨꯔ ꯆꯪꯕ ꯂꯝꯕꯤꯁꯤꯗꯤ ꯐꯅꯌꯥꯝ ꯁꯥꯡꯅ ꯐꯠꯇꯅ ꯆꯪꯉꯦ꯫ ꯑꯗꯨ ꯈꯨꯟꯗꯤ ꯌꯧꯁꯤꯜꯂꯛꯑꯦ꯫ ꯈꯨꯟꯁꯤ ꯑꯩꯈꯣꯏꯅ ꯆꯪꯉꯛꯏꯁꯦ ꯃꯨꯁꯜꯃꯥꯟꯒꯤ ꯈꯨꯟ, ꯃꯌꯥꯡ ꯃꯨꯁꯜꯃꯥꯟ ꯍꯥꯏꯖꯕ ꯇꯥꯔꯦ꯫ ꯃꯨꯁꯜꯃꯥꯟꯁꯤꯡꯒꯤ ꯈꯨꯟ ꯂꯥꯜꯂꯛꯏ꯫ ꯂꯝꯕꯤꯗꯁꯨ ꯃꯣꯏꯒꯤ ꯑꯣꯇꯣ ꯔꯤꯛꯁꯣꯗ ꯀꯔꯤꯗ ꯑꯩꯈꯣꯏ ꯆꯠꯊꯣꯛ ꯆꯠꯁꯤꯟ ꯇꯧꯕ ꯀꯌꯥ ꯑꯃ ꯊꯦꯡꯅꯖꯔꯛꯏ꯫ ꯑꯗ ꯁꯤꯒꯤ ꯃꯃꯥꯡꯒꯤꯁꯤꯔ ꯅꯛꯇꯤ ꯅꯛꯁꯤꯜꯂꯛꯑꯦ꯫ ꯃꯥꯅꯤ, ꯁꯤ ꯃꯃꯥꯡ꯫ 100 ꯃꯤꯇꯔ꯫ ꯑꯣꯏꯗ ꯍꯥꯏꯗꯣꯏꯅꯤꯀꯣ, ꯍꯦꯃꯣꯟ꯫ ꯑꯣꯏꯗ ꯍꯥꯏꯔꯒ ꯈꯨꯟ ꯌꯧꯔꯦ ꯑꯩꯈꯣꯏ ꯍꯧꯖꯤꯛ꯫ ꯈꯨꯟꯁꯤ, ꯈꯨꯟ ꯍꯦꯛ ꯌꯧꯕꯒꯗꯤ ꯃꯥꯁꯇꯔ ꯀꯣꯂꯣꯅꯤꯒꯤ JCB ꯊꯧꯕ ꯌꯥꯡꯕꯨꯅꯦ꯫ ꯑꯣ, ꯑꯗꯨꯅꯦ ꯍꯥꯏꯗꯣ, ꯃꯣꯗꯅꯥ ꯍꯥꯏꯗꯣ ꯑꯗꯨꯅꯦ, ꯃꯣꯗꯅꯥ꯫ ꯃꯥꯒꯤ ꯈꯨꯟ ꯍꯦꯛ ꯌꯧꯕꯒ ꯃꯩꯇꯩꯗꯤ, ꯕꯦꯝꯒꯤ ꯃꯌꯨꯝꯗꯣ꯫ ꯃꯩꯇꯩꯗꯤ ꯂꯩꯕ ꯅꯠꯇꯦꯅꯦ꯫ ꯃꯩꯇꯩꯅꯦ, ꯑꯗꯨ ꯗꯨꯀꯥꯟ ꯐꯝꯃꯤꯅꯦ꯫ ꯑꯣ, ꯗꯨꯀꯥꯟ, ꯑꯣ, ꯃꯩꯇꯩ ꯂꯩꯔꯦ, ꯃꯩꯇꯩ ꯑꯍꯟ꯫ ꯑꯗꯨ ꯈꯥꯝꯃꯣ꯫ ꯌꯥꯝ ꯅꯨꯡꯁꯤꯔꯦꯗ ꯑꯩꯈꯣꯏ꯫ ꯀꯥꯏ ꯈꯥꯝꯗꯣꯏꯅꯣ, ꯁꯤꯒꯔꯣ? ꯗꯨꯀꯥꯟ ꯐꯝꯃꯤꯅꯦ꯫ ꯁ꯭ꯋꯥꯏꯗ ꯈꯥꯝꯕꯁꯦ꯫ ꯑꯣ꯫ ꯁꯤ ꯑꯩꯈꯣꯏ ꯍꯧꯖꯤꯛ ꯃꯙꯨꯄꯨꯔ, ꯃꯙꯨꯄꯨꯔ ꯌꯧꯔꯦ꯫ ꯃꯙꯨꯄꯨꯔ ꯃꯩꯇꯩ ꯍꯦꯛ ꯍꯥꯏꯖꯤꯜꯂꯛꯄꯒ ꯃꯩꯇꯩ ꯑꯍꯟ ꯑꯩꯈꯣꯏꯒꯤ ꯏꯟꯗꯣꯟ ꯑꯃ ꯂꯧꯕꯨꯛ ꯂꯩꯔꯦ꯫ ꯑꯣ, ꯃꯩꯇꯩꯒꯤ ꯗꯨꯀꯥꯟ ꯂꯣ? ꯑꯦꯁ꯫ ꯏꯟꯗꯣꯟ꯫ ꯍꯥꯏ, ꯁꯤꯗꯤ ꯈꯪꯗꯕ ꯉꯥꯛꯇ ꯑꯣꯏ, ꯑꯩ ꯑꯣꯟꯊꯣꯛꯄ ꯋꯥꯔꯤ ꯇꯥꯔꯦ꯫ ꯀꯩꯅꯣ, ꯃꯥꯃꯣ ꯂꯩꯇ꯭ꯔꯥ? ꯂꯪꯀꯥ ꯅꯤꯉꯣꯜ, ꯀꯩꯅꯣ, ꯄꯤꯄꯜ ꯄꯨꯈ꯭ꯔꯤ ꯅꯤꯉꯣꯜꯂꯣ? ꯅꯠꯇꯦ, ꯑꯁꯦ ꯑꯩꯈꯣꯏꯒꯤ ꯏꯇꯩꯃ ꯖꯥꯏꯃꯗꯨꯒꯤ ꯃꯔꯤꯁꯨꯕꯤꯗꯨꯒꯤ ꯃꯗꯣꯝꯆꯥꯅꯤ꯫ ꯑꯣ꯫ ꯑꯁꯤꯅ ꯃꯥꯃꯌꯨꯝ ꯅꯨꯄꯤꯅꯤ, ꯑꯩꯅ ꯂꯩꯔꯤꯕ ꯌꯨꯝꯁꯤꯒꯤ ꯗꯨꯀꯥꯟꯁꯤꯗꯤ, ꯑꯣꯏ ꯍꯥꯏꯇꯥꯔꯦ꯫ ꯃꯩꯇꯩꯁꯤꯡꯅ ꯂꯩꯔꯤꯔꯥ? ꯂꯩꯕ ꯅꯠꯇꯦ, ꯏꯁꯥꯅ ꯏꯁꯥꯒꯤ ꯀꯩꯅꯣꯅꯤ꯫ ꯅꯠꯇꯦ, ꯃꯩꯇꯩꯁꯤꯡꯅ ꯂꯩꯕ꯭ꯔꯕ? ꯂꯩ, ꯂꯩ꯫ ꯍꯥꯏꯗꯤ ꯑꯇꯩ ꯖꯥꯇꯤꯁꯨ ꯂꯩꯕ꯭ꯔꯣ? ꯖꯥꯇꯤꯁꯨ ꯂꯩꯕ꯭ꯔꯥ, ꯑꯇꯣꯞꯄ ꯖꯥꯇꯤꯁꯨ ꯂꯩꯕ꯭ꯔꯥ ꯍꯥꯏꯕ? ꯑꯇꯣꯞꯄꯁꯨ ꯂꯩ꯫ ꯑꯇꯣꯞꯄꯁꯨ ꯂꯩꯌꯦꯕ꯫ ꯑꯣ꯫ ꯃꯌꯥꯝ ꯂꯩ꯫ ꯆꯪꯉꯨꯒꯦ꯫ ꯌꯥꯝ ꯅꯨꯡꯉꯥꯏ꯫ ꯃꯙꯨꯄꯨꯔ ꯍꯦꯛ ꯆꯪꯉꯛꯄꯒ ꯃꯩꯇꯩ ꯗꯨꯀꯥꯟ ꯑꯃ꯫ ꯑꯣ, ꯉꯥꯛꯇꯪ ꯐꯝꯁꯤ ꯑꯣꯖꯥ꯫ ꯃꯥꯃ ꯁꯟ ꯊꯣꯡ ꯆꯠꯈ꯭ꯔꯦ꯫ ꯑꯣ, ꯑꯣ, ꯍꯣꯏ, ꯍꯣꯏ, ꯍꯣꯏ꯫ ꯑꯣ, ꯏꯆꯦ ꯏꯕꯨꯡꯉꯣ, ꯅꯆꯥꯅꯨꯄꯥꯗꯣ ꯀꯗꯥꯏꯅꯣ? ꯍꯥꯠꯀꯦꯅꯦ ꯃꯗꯣ꯫ ꯍꯥ? ꯏꯆꯦ! ꯃꯣꯗꯨꯄꯨꯔꯒꯤ ꯂꯝꯕꯤꯁꯤꯗꯤ ꯅꯨꯡꯉꯥꯏꯇ꯭ꯔꯤꯗ꯫ ꯁꯤꯒꯤ ꯌꯨꯝꯁꯤꯗ ꯆꯪꯖꯒꯗꯣꯏꯅꯤ꯫ ꯑꯗꯣ ꯑꯩꯈꯣꯏꯅ ꯎꯅꯖꯕ ꯂꯥꯛꯆꯔꯤꯕ ꯑꯍꯟ ꯑꯣꯖꯥꯁꯤ ꯑꯩꯈꯣꯏꯒꯤ ꯁꯟ ꯂꯧꯁꯤꯟꯕ ꯆꯠꯈ꯭ꯔꯤ ꯍꯥꯏꯌꯦ꯫ ꯉꯥꯏꯍꯥꯛ ꯗꯨꯀꯥꯟꯁꯤꯗ ꯋꯥꯔꯤ ꯋꯥꯇꯥꯏ ꯁꯥꯗꯅ ꯉꯥꯏꯍꯥꯛ ꯂꯩꯖꯒꯦ꯫ ꯁꯣꯝꯒꯤ ꯊꯪꯅꯕꯁꯤꯁꯨ ꯃꯩꯇꯩꯒꯤ ꯌꯨꯝꯅꯤ ꯍꯥꯏꯌꯦ꯫ ꯃꯩꯇꯩꯒꯤ ꯌꯨꯝꯁꯤ ꯐꯤ ꯐꯧꯕꯗ ꯑꯗꯨꯝ ꯈꯪꯉꯤꯗ꯫ ꯃꯩꯇꯩꯒꯤ ꯑꯣꯖꯥꯅꯤ ꯑꯃ, ꯑꯣꯖꯥ ꯑꯃ ꯆꯪꯈ꯭ꯔꯤ꯫ ꯃꯩꯇꯩꯒꯤ ꯌꯨꯝꯅꯤ꯫ ꯃꯩꯇꯩ ꯌꯨꯝ ꯀꯌꯥꯃꯨꯛ ꯂꯩꯔꯤꯅꯣ ꯁꯤꯗ? 14ꯈꯛ, 14ꯈꯛ ꯂꯩꯕ꯫ ꯑꯣ, ꯁꯤꯁꯨ ꯃꯩꯇꯩꯒꯤ ꯇꯔꯛ ꯇꯔꯛ 16ꯈꯛ ꯂꯩ ꯇꯥꯔꯒꯁꯨ ꯑꯗꯨꯝ ꯆꯥꯕ ꯊꯛꯄ ꯋꯥꯠꯇꯅ ꯂꯩꯅꯕ ꯃꯥꯜꯂꯤ꯫ ꯁꯟꯀꯥꯁꯦ ꯅꯨꯡꯁꯤꯔꯦꯗ꯫ ꯁꯪꯒꯣꯜꯗ ꯁꯟꯀ ꯄꯨꯜꯂꯤ꯫ ꯁꯟ ꯑꯃꯅ ꯁꯤꯗ ꯇꯧꯏ꯫ ꯁꯤꯒꯤ ꯅꯥꯀꯟꯒꯤ ꯗꯨꯀꯥꯟꯁꯤꯗꯤ ꯀꯅꯥꯒꯤꯅꯣ? ꯑꯣ, ꯅꯥꯀꯟꯒꯤ ꯗꯨꯀꯥꯟꯁꯤ ꯃꯩꯇꯩꯒꯤꯔꯣ? ꯇꯥꯗ꯭ꯔꯦ꯫ ꯁꯤꯗꯁꯨ ꯗꯨꯀꯥꯟ ꯑꯃ ꯂꯩ꯫ ꯗꯨꯀꯥꯟꯁꯤꯅ ꯂꯝꯕꯤꯗꯤ ꯀꯆꯥ ꯂꯝꯕꯤ ꯑꯣꯏꯔꯤ, ꯅꯧꯅ ꯈꯨꯟꯗꯥꯔꯛꯄꯅꯦ ꯍꯥꯏꯌꯦ꯫ ꯀꯌꯥꯝ ꯀꯨꯏꯔꯕꯅꯣ, ꯀꯩꯗꯧꯕꯅꯣ? ꯗꯨꯀꯥꯟ ꯃꯤ ꯂꯩꯕ꯭ꯔꯣ? ꯃꯥꯔꯨ ꯅꯥꯏꯅꯤ꯫ ꯃꯩꯇꯩ ꯑꯣꯏꯕꯤꯔꯕ꯭ꯔꯣ? ꯃꯩꯇꯩꯔꯣ? মণিপুৰী নাই? হা? আপুনি মণিপুৰী নাই? না। অ, আচ্ছা, আচ্ছা। কি লাগে? নাই, কিছু লাগে না। ꯏꯕꯦꯝꯃ, ꯅꯪꯗꯤ ꯃꯩꯇꯩꯅꯤ? ꯃꯅꯤꯄꯨꯔꯤ꯫ ꯅꯪꯗꯤ ꯂꯥꯏꯔꯤꯛ ꯇꯝꯗ꯭ꯔꯣ? ꯀ꯭ꯂꯥꯁ ꯀꯌꯥ ꯇꯝꯃꯦ? 8꯫ ꯀꯗꯥꯏꯗ ꯁ꯭ꯀꯨꯜꯗꯤ? ꯑꯝꯕꯨꯖꯥꯟ꯫ ꯀꯌꯥꯝ ꯂꯥꯞꯄꯤ? ꯀꯔꯤꯗ ꯆꯠꯂꯤ ꯑꯗꯨꯗꯤ? ꯁꯥꯏꯀꯜꯅ꯫ ꯚꯦꯔꯤ ꯒꯨꯗ꯫ ꯐꯩ, ꯐꯩ꯫ ꯀꯟꯅ ꯍꯣꯠꯅꯧ꯫ ꯑꯇꯩ ꯅꯨꯄꯤ ꯃꯆꯥ ꯑꯃ꯫ ꯑꯣ, ꯏꯁꯤꯡꯗꯤ, ꯑꯣ, ꯍꯦꯟ ꯄꯝꯒꯤ ꯏꯁꯤꯡ꯫ ꯗꯤ ꯃꯥꯝꯃ ꯊꯣꯛꯑꯦ ꯍꯥꯏꯌꯦ꯫ ꯑꯩꯈꯣꯏ ꯑꯣꯖꯥ ꯃꯙꯨꯄꯨꯔꯒꯤ, ꯑꯩ ꯉꯁꯥꯏ ꯁꯟ ꯂꯧꯁꯤꯟꯕ ꯆꯪꯈꯤꯕꯗꯨꯅꯦ꯫ ꯑꯗꯣ ꯃꯥꯒꯤ ꯃꯌꯨꯝꯗ ꯉꯥꯏꯍꯥꯛ ꯋꯥꯔꯤ ꯋꯥꯇꯥꯏ ꯁꯥꯟꯅꯅꯕ ꯍꯥꯏꯅ ꯑꯩꯈꯣꯏ ꯆꯪꯖꯔꯤ꯫ ꯃꯩꯇꯩꯒꯤ ꯌꯨꯝ ꯉꯁꯥꯏ ꯗꯨꯀꯥꯟ ꯐꯝꯕꯗꯨꯒꯤ ꯌꯨꯝꯁꯤꯡꯅꯤ꯫ ꯑꯁꯣꯝꯗꯒꯤ ꯆꯪꯕꯁꯨ ꯌꯥꯕ, ꯁꯣꯝꯗꯒꯤ ꯆꯪꯕꯁꯨ ꯌꯥꯕ ꯀꯩꯅꯣꯅꯤ ꯃꯁꯤ꯫ ꯌꯨꯝ ꯌꯥꯝ ꯆꯥꯎꯅ ꯂꯩ꯫ ꯄꯨꯈ꯭ꯔꯤ ꯑꯆꯧꯕ ꯑꯃ ꯂꯩ꯫ ꯑꯣ, ꯁꯟꯊꯤꯁꯤ ꯐꯖꯅ ꯁꯟ ꯂꯣꯏꯕꯅꯤꯅ ꯑꯩꯈꯣꯏꯒꯤ ꯁꯟꯊꯤ ꯀꯔꯤ, ꯃꯁꯤ ꯁꯥꯕꯁꯤꯕꯨ, ꯁꯤꯒꯤ ꯀꯔꯤ ꯍꯥꯏꯔ ꯈꯪꯅꯩ? ꯑꯩꯈꯣꯏꯔꯣꯝꯗꯅ ꯁꯟꯊꯤ ꯁꯥꯕ ꯍꯥꯏꯅ ꯃꯄꯥꯛ ꯃꯄꯥꯛ ꯁꯥꯔꯒ ꯇꯧꯏ꯫ ꯑꯧ, ꯑꯧ꯫ ꯕꯪꯒꯥꯂꯤ ꯁ꯭ꯇꯥꯏꯜ꯫ ꯕꯪꯒꯥꯂꯤ ꯁ꯭ꯇꯥꯏꯜꯅꯦꯕ꯫ ꯃꯅꯨꯡꯗ ꯁꯤꯡ ꯌꯥꯎꯔꯤ, ꯀꯩꯅꯣ ꯌꯥꯎꯔꯤꯅꯦ, ꯋꯥꯆꯦꯠ ꯅꯨꯡꯆꯦꯠ, ꯃꯩꯆꯥꯛ ꯐꯅꯅꯕ꯫ ꯑꯣ꯫ ꯌꯥꯝ ꯅꯨꯡꯉꯥꯏꯕ ꯁꯨꯃꯥꯡ ꯑꯣꯏꯔꯁꯨ ꯎ ꯋꯥ ꯍꯧꯗꯅ ꯇꯧꯔꯤ꯫ ꯁꯤꯕ ꯃꯟꯗꯤꯔꯔꯣ ꯂꯩꯔꯤꯁꯤꯕꯣ? ꯁꯤꯕ ꯃꯟꯗꯤꯔ, ꯁꯤꯕ ꯃꯟꯗꯤꯔ ꯑꯃ ꯂꯩꯔꯦ꯫ ꯃꯟꯗꯣꯞꯁꯨ ꯁꯣꯝꯗ ꯂꯩꯅꯦ꯫ ꯍꯥ? ꯃꯟꯗꯣꯞꯁꯨ ꯁꯣꯝꯗ ꯂꯩ꯫ ꯈꯨꯜꯒꯤꯔꯣ? ꯀꯔꯝꯕꯅꯣ? ꯑꯁꯤꯗꯩꯗ ꯑꯉꯧꯕ ꯑꯃ ꯎꯔꯤꯁꯤꯔꯣ? ꯑꯁꯤꯒꯤ ꯅꯥꯀꯟꯗ? ꯑꯣ, ꯍꯣꯔꯦꯟ ꯆꯠꯆꯒꯦ꯫ ꯃꯥꯝꯗꯣꯞ ꯑꯃ ꯂꯩꯌꯦ ꯈꯨꯟꯒꯤ ꯑꯣꯏꯅ꯫ ꯑꯣ꯫ ꯁꯤꯗꯤ ꯂꯅꯥꯏ ꯌꯨꯝꯒꯤ ꯃꯟꯗꯤꯔ ꯅꯠꯇ꯭ꯔꯣ? ꯑꯣ꯫ ꯑꯩꯈꯣꯏ ꯑꯣꯖꯥꯒꯤ ꯃꯤꯡ ꯀꯔꯤ ꯀꯧꯕ? ꯃꯣꯗꯣꯅꯥ꯫ ꯑꯣꯏꯅꯥꯝ꯫ ꯌꯨꯝꯅꯥꯝ꯫ ꯑꯧ꯫ ꯌꯨꯝꯅꯥꯝ ꯃꯣꯗꯅꯥ꯫ ꯃꯣꯗꯅꯥ꯫ ꯑꯩꯈꯣꯏ ꯎꯅꯖꯩ꯫ ꯏꯃꯥꯔꯣ ꯀꯔꯤꯅꯣ? ꯏꯆꯦ꯫ ꯏꯆꯦꯁꯤ ꯁꯤꯗ ꯌꯨꯝ ꯄꯥꯜꯂꯤꯔꯣ ꯅꯠꯇ꯭ꯔꯒ ꯀꯃꯥꯏꯅ ꯇꯧꯔꯤꯅꯣ? ꯁꯤꯗ ꯑꯗꯨꯝ? ꯑꯣ, ꯑꯣ, ꯑꯣ꯫ ꯑꯣꯔꯤꯖꯤꯅꯦꯜ ꯍꯧꯔꯛꯐꯝꯗꯤ? ꯗꯃꯥꯏ꯫ ꯁꯤꯜꯆꯔ ꯗꯃꯥꯏꯗꯒꯤ꯫ ꯀꯁꯥꯔ ꯗꯃꯥꯏꯗꯒꯤ꯫ ꯅꯠꯇꯦ, ꯄꯣꯛꯑꯀꯥꯟꯗ ꯂꯥꯛꯏꯔꯥ ꯅꯠꯇ꯭ꯔꯒ ꯁꯤꯗ ꯄꯣꯛꯏꯔꯣ? ꯄꯣꯛꯑꯒ ꯂꯥꯛꯏꯅꯦ ꯑꯩꯈꯣꯏꯁꯦ꯫ ꯑꯣ, ꯑꯣ, ꯑꯣ꯫ ꯆꯍꯤ ꯀꯌꯥꯝ ꯁꯨꯔꯕ ꯋꯥꯔꯤꯅꯣ? ꯀꯨꯏꯔꯦ꯫ ꯑꯩꯈꯣꯏꯅ ꯑꯉꯥꯡ ꯑꯣꯏꯔꯤꯉꯩꯗꯩ꯫ ꯑꯣ, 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 ꯑꯣ꯫ ꯑꯁꯤꯗ꯫ ꯑꯣ꯫ ꯑꯩꯈꯣꯏꯅ ꯂꯩꯖꯔꯤꯁꯦ ꯑꯩꯈꯣꯏꯒꯤ ꯃꯣꯙꯨꯄꯨꯔ, ꯀꯥꯀꯤ ꯃꯣꯙꯨꯄꯨꯔ, ꯀꯥꯀꯤ ꯃꯣꯙꯨꯄꯨꯔꯗ ꯆꯪꯖꯔꯛꯑꯦ꯫ ꯃꯁꯤ ꯈ꯭ꯋꯥꯏꯗꯒꯤ ꯏꯟꯇꯔꯤꯌꯔ ꯑꯣꯏꯔꯕ ꯂꯪꯀꯥ ꯔꯦꯚꯤꯅ꯭ꯌꯨ ꯁꯥꯔꯀꯜꯗꯗꯤ ꯈꯨꯟ ꯑꯣꯏꯇꯥꯔꯦꯅꯦ꯫ ꯀꯩꯅꯣ, ꯀꯥꯔꯕꯤ, ꯀꯩꯅꯣ, ꯕꯣꯔꯗꯔ ꯅꯛꯑꯦꯗꯥꯏ? ꯀꯌꯥꯝ ꯂꯥꯞꯄꯤꯒꯦ? ꯑꯣ꯫ ꯑꯗ ꯁꯤꯒꯤ ꯆꯪꯉꯛꯄꯁꯤꯗ ꯉꯁꯥꯏ ꯑꯍꯥꯟꯕ ꯆꯪꯉꯛꯄꯗ ꯊꯦꯡꯅꯖꯕ ꯑꯩꯈꯣꯏꯒꯤ ꯗꯨꯀꯥꯟ ꯑꯃ ꯂꯩꯔꯦ, ꯑꯗꯒꯤ ꯃꯣꯗꯅꯥ ꯍꯣꯏ ꯌꯨꯝꯅꯥꯛꯁꯦ, ꯌꯨꯝꯅꯥꯝ꯫ ꯁꯤꯗꯩꯁꯤꯗ ꯁꯤ ꯈꯨꯟꯁꯤ ꯑꯅꯧꯕꯅꯦ, ꯁꯤ ꯆꯨꯝꯕ꯭ꯔꯣ? ꯅꯧꯕꯁꯤ ꯀꯌꯥꯝ ꯀꯨꯏꯔꯒꯦ? ꯆꯍꯤ 2001ꯗꯒꯤ꯫ ꯍꯥ? 2001ꯗꯒꯤ꯫ ꯑꯗꯨꯗꯤ ꯀꯨꯏꯗ꯭ꯔꯤꯅ, ꯆꯍꯤ 23ꯃꯨꯛꯇ ꯉꯥꯏꯔꯤꯅ꯫ 2001ꯗꯒꯤꯅꯦ꯫ ꯑꯣ꯫ ꯀꯗꯥꯏ ꯀꯗꯥꯏꯗꯒꯤ ꯍꯣꯡꯅꯔꯛꯏꯅꯣ ꯍꯥꯟꯅ? ꯑꯍꯥꯟꯕ ꯇꯤꯟ ꯑꯃ ꯀꯥꯀꯤ ꯂꯩꯔꯝꯃꯤ ꯍꯥꯏꯔꯣ? ꯑꯩꯈꯣꯏ ꯑꯍꯥꯟꯕ ꯑꯦꯛ ꯅꯝꯕꯔꯗ꯫ ꯀꯩꯅꯣꯗ, ꯅꯣꯇꯨꯟ ꯕ꯭ꯂꯣꯛꯇ ꯂꯩꯔꯝꯃꯤ꯫ ꯅꯣꯇꯨꯟ ꯕ꯭ꯂꯣꯛꯇ꯫ ꯅꯣꯇꯨꯟ ꯕ꯭ꯂꯣꯛ꯫ ꯀꯥꯀꯤ ꯅꯣꯇꯨꯟ ꯕ꯭ꯂꯣꯛ꯫ ꯀꯔꯤꯗꯒꯤ ꯍꯣꯡꯉꯛꯏꯅꯣ? ꯀꯔꯤꯒꯤ ꯍꯣꯡꯉꯛꯏꯅꯣ ꯁꯤꯗꯩꯁꯤꯗ? ꯄꯣꯛꯅꯐꯝ ꯂꯝꯗꯝꯗꯣ ꯑꯗꯨ ꯑꯣꯏ ꯍꯥꯏꯔꯣ꯫ ꯀꯥꯏꯗ ꯈꯤꯡꯗꯤ ꯍꯣꯡꯉꯛꯏꯅꯦ ꯅꯣꯏꯅ? ꯑꯩꯈꯣꯏꯅ ꯈꯤꯡꯗꯤ ꯍꯣꯡꯉꯛꯑꯦꯅ ꯄꯨꯂꯥ꯫ ꯈꯤꯡꯗꯤ ꯍꯣꯡꯉꯒ ꯑꯃꯨꯛ ꯅꯣꯇꯨꯟ ꯃꯥꯇꯤ ꯂꯩꯔꯝꯃꯤ꯫ ꯈꯤꯡ ꯍꯥꯏꯁꯤꯅ ꯀꯥꯏꯗꯅꯣ? ꯖꯣꯏꯁꯥꯒꯔ꯫ ꯖꯣꯏꯁꯥꯒꯔ ꯑꯩꯈꯣꯏ ꯆꯪꯉꯛꯄꯗꯣ꯫ ꯅꯤꯁꯤꯀꯥꯟꯇ ꯑꯗꯨꯗꯩꯗꯤ ꯅꯣꯇꯨꯟ ꯃꯥꯇꯤ ꯆꯪꯉꯛꯑꯦꯅ꯫ ꯑꯩꯈꯣꯏ ꯑꯥꯗ ꯂꯩꯕꯗꯣ ꯃꯥꯅꯦ ꯁꯦꯟꯗꯥꯟ ꯂꯝꯕꯤꯗ ꯈꯨꯗꯣꯡ ꯆꯥꯗꯕ꯫ ꯈꯨꯗꯣꯡ ꯆꯥꯗꯕ꯫ ꯑꯗ ꯑꯁꯤꯅ ꯈꯨꯗꯣꯡ ꯆꯥꯕꯅꯤꯅ ꯑꯁꯤꯗ ꯆꯪꯉꯛꯏꯕ꯫ ꯅꯧꯅ ꯃꯣꯏ ꯀꯩꯅꯣ ꯇꯧꯕ ꯃꯇꯝꯗ ꯂꯧ ꯅꯤꯟꯕ ꯄꯤꯕ꯭ꯔꯣ ꯑꯌꯥꯕ? ꯏꯟꯕ ꯅꯠꯇꯦ, ꯁꯤ ꯀꯤꯌꯥꯔ ꯑꯍꯨꯝ ꯑꯍꯨꯝ ꯈꯥꯏꯕꯅꯦꯕ ꯃꯣꯏꯅ꯫ ꯄꯦꯔꯦ ꯑꯩꯈꯣꯏ ꯑꯗꯨꯝ ꯀꯟꯖꯕ꯫ ꯑꯣ, ꯂꯅꯥꯏ ꯂꯅꯥꯏ ꯀꯟꯖꯕ꯫ ꯀꯟꯖꯕ꯫ ꯑꯣ꯫ ꯑꯗꯨ ꯀꯜꯂꯒ ꯂꯧ ꯅꯤꯜꯂꯁꯨ, ꯂꯧ ꯎꯔꯁꯨ ꯌꯥꯔꯦꯗꯅ꯫ ꯎꯔꯤ, ꯎꯔꯤ, ꯍꯧꯖꯤꯛ ꯐꯥꯎꯗꯤ ꯏꯚꯤꯛꯁꯟ ꯇꯧꯗ꯭ꯔꯤꯕꯅꯤꯅ ꯍꯧꯖꯤꯛ ꯐꯥꯎꯗꯤ꯫ ꯌꯨꯝ ꯀꯌꯥ ꯂꯩꯔꯤꯅꯣ ꯁꯤꯗꯩꯁꯤꯗ? 16 ꯂꯩꯕ꯭ꯔꯣ? ꯑꯗꯨꯅ 16꯫ ꯑꯁꯣꯝꯗ ꯑꯩꯈꯣꯏ ꯏꯃꯥ ꯏꯕꯦꯟꯁꯤꯡꯅ ꯍꯦꯟꯅ ꯀꯩꯅꯣ ꯇꯧꯕ ꯃꯥꯜꯂꯦ꯫ ꯈꯣꯟ ꯀꯜꯂꯦ꯫ ꯑꯩꯈꯣꯏ ꯑꯣꯖꯥꯅꯤꯗꯤ ꯀꯩꯅꯣ ꯇꯧꯏ꯫ ꯌꯥꯝ ꯀꯩꯅꯣ, ꯍꯦꯛꯇ ꯄꯥꯏꯕꯤꯌꯨꯅꯦ ꯑꯗꯨ ꯃꯥꯏꯀ꯭ꯔꯣꯐꯣꯟ꯫ ꯀꯅꯥꯅꯣ? ꯖꯨꯒꯤꯖꯥꯟꯗꯒꯤ ꯁꯤꯗ ꯅꯠꯇꯦ, ꯄꯨꯔꯥ ꯂꯩꯔꯕ꯭ꯔꯣ ꯅꯠꯇ꯭ꯔꯒ? ꯂꯩꯔꯦ, ꯂꯩꯔꯦ꯫ ꯖꯨꯒꯤꯖꯥꯟꯗ ꯍꯣꯡꯉꯛꯄ꯫ ꯑꯩ ꯏꯄꯥꯝꯗꯤ ꯖꯨꯒꯤꯖꯥꯟꯗꯅꯦ꯫ ꯀꯔꯤ ꯃꯤꯡ ꯀꯧꯕꯤꯔꯤꯕ? ꯑꯩꯔꯣ? ꯑꯧ꯫ ꯍꯥꯎꯕꯝ ꯅꯤꯉꯣꯜ, ꯈꯨꯃꯟꯂꯩ ꯍꯥꯏꯅ ꯀꯧꯔꯤ꯫ ꯅꯣꯏ ꯃꯧ ꯅꯍꯥꯁꯤꯡꯁꯨ ꯑꯃꯨꯛꯇ ꯉꯥꯛꯇꯪ ꯂꯦꯞꯄꯨꯔꯥꯎꯅꯦ ꯀꯩꯅꯣ꯫ ꯀꯔꯤꯅꯣ? ꯂꯥꯛꯑꯣ, ꯂꯦꯞꯄꯨ ꯀꯩꯅꯣ꯫ ꯅꯁꯛꯗꯨ ꯌꯥꯝ ꯐꯖꯔꯒ ꯀꯩꯅꯣ꯫ ꯑꯣ, ꯀꯩ ꯌꯨꯝꯅꯣ, ꯈꯨꯃꯟ ꯂꯩꯃ ꯀꯔꯤ? ꯑꯩ ꯍꯧꯕꯝ ꯅꯤꯉꯣꯜꯅꯤ, ꯑꯗꯨꯒ ꯑꯩꯅ ꯌꯨꯝ ꯄꯥꯟꯖꯔꯛꯏꯁꯤꯅ ꯀꯩꯅꯣ, ꯂꯥꯏꯔꯦꯟꯖꯝ꯫ ꯂꯥꯏꯔꯦꯟꯖꯝꯗ꯫ ꯅꯨꯄꯥꯗꯤ ꯀꯔꯤ? ꯃꯥꯗꯤ ꯍꯧꯖꯤꯛ ꯃꯁꯥꯗꯣ ꯁꯣꯜꯂꯕꯅꯤꯅ ꯍꯧꯖꯤꯛꯇꯤ ꯀꯔꯤꯝ ꯁꯨꯗ꯭ꯔꯦ꯫ ꯃꯃꯥꯡꯉꯩꯗꯗꯤ ꯃꯥ ꯃꯤꯁꯇ꯭ꯔꯤ ꯀꯩꯅꯣ ꯑꯣꯏꯔꯝꯃꯦꯕ꯫ ꯑꯣ, ꯂꯧꯁꯤꯡ ꯎꯕꯗꯤ ꯅꯦꯛꯑꯦ? ꯂꯧꯁꯤꯡꯗꯤ ꯃꯤꯉꯣꯟꯗ ꯁꯨꯝ ꯎꯍꯜꯂꯦ꯫ ꯑꯣ, ꯑꯣ, ꯍꯣꯏꯅꯦ, ꯑꯗꯨ ꯉꯥꯛꯇꯅꯤꯅꯦ꯫ ꯑꯗꯨ ꯉꯥꯛꯇꯅꯤ꯫ ꯁꯤ ꯅꯨꯡꯁꯤꯈ꯭ꯔꯖꯥꯠꯅꯤ ꯁꯤꯗ ꯇꯧꯔꯤꯁꯦ꯫ ꯑꯩꯈꯣꯏꯒꯤ ꯂꯩꯀꯥꯏꯒꯤ ꯏꯁꯩ ꯄꯂꯥꯒꯗꯤ ꯂꯩꯇ꯭ꯔꯣ? ꯈꯨꯅꯦꯛ ꯑꯣꯏꯅ ꯄꯨꯔꯛꯏ, ꯍꯣꯖꯥꯏ꯫ ꯈꯨꯅꯦꯛ ꯑꯣꯏꯅ ꯍꯣꯖꯥꯏꯗꯒꯤ? ꯏꯆꯦꯗꯤ ꯀꯩꯅꯣ, ꯁꯤꯗ ꯂꯩꯔꯝꯃꯤꯁꯤ ꯀꯃꯥꯏꯅ ꯇꯧꯕꯅꯣ? ꯅꯣꯏꯒꯤ ꯅꯪ ꯂꯩꯐꯝꯒꯤ ꯍꯥꯏꯔꯣ꯫ ꯑꯩ ꯆꯥꯛ ꯊꯣꯡꯉꯝꯃꯤꯀꯣ꯫ ꯍꯩꯃꯥ꯫ ꯑꯩ ꯑꯍꯥꯟꯕ ꯈꯔ ꯆꯤꯡꯁꯤꯜꯂꯣ꯫ ꯗꯃꯥꯏꯗ ꯂꯩꯔꯝꯃꯤ꯫ ꯈꯔ ꯆꯤꯡꯁꯤꯜꯂꯣ꯫ ꯁꯤꯜꯆꯔꯒꯤ ꯗꯃꯥꯏꯗ꯫ ꯑꯗꯨꯒ ꯑꯩ ꯍꯣꯡꯉꯛꯇꯅ ꯑꯁꯥꯝꯁꯤꯒ ꯂꯥꯛꯑꯦ꯫ ꯀꯩꯅꯣ ꯑꯗꯨ, ꯁꯤꯜꯆꯔꯒꯤꯗꯒꯤ ꯑꯁꯥꯝꯁꯤꯗ ꯂꯥꯛꯑꯦꯁꯦ ꯅꯣꯏꯒꯤ ꯌꯨꯝ ꯄꯥꯜꯂꯦ ꯍꯥꯏꯌꯨ꯫ ꯀꯁꯥꯔꯣꯝꯒꯤ ꯃꯤꯅ ꯅꯣꯏ ꯍꯣꯖꯥꯏ ꯂꯪꯀꯥꯁꯤ ꯅꯣꯏꯅ ꯑꯁꯥꯝ ꯍꯥꯏꯔꯤꯁꯤ ꯀꯩꯒꯤꯅꯣ? ꯅꯣꯏꯗꯤ ꯑꯁꯥꯝ ꯅꯠꯇ꯭ꯔꯣ? ꯆꯨꯝꯃꯤ, ꯆꯨꯝꯃꯤ꯫ ꯑꯩꯒ ꯇꯧꯅꯕꯗ꯫ ꯑꯗꯨꯒ ꯑꯁꯥꯝꯗ ꯌꯨꯝ ꯄꯥꯜꯂꯛꯑꯦ꯫ ꯆꯨꯝ, ꯍꯣꯏ, ꯍꯣꯏ, ꯍꯣꯏ꯫ ꯍꯣꯏ, ꯍꯣꯏ, ꯍꯣꯏ꯫ ꯍꯣꯖꯥꯏ ꯂꯪꯀꯥ, ꯀꯔꯤ ꯂꯝꯗ? ꯀꯥꯀꯤꯗ꯫ ꯀꯥꯀꯤ꯫ ꯂꯪꯀꯥ ꯀꯥꯀꯤ꯫ ꯃꯣꯙꯨꯄꯨꯔꯗ꯫ ꯑꯣ, ꯁꯤꯒꯤ ꯃꯣꯙꯨꯄꯨꯔꯁꯤꯗ? ꯑꯣ, ꯁꯤꯗ ꯌꯨꯝ ꯄꯥꯜꯂꯛꯄꯗꯒꯤ ꯑꯗꯨꯝ ꯂꯩꯔꯛꯑꯕ꯭ꯔꯣ? ꯍꯥꯟꯅ ꯀꯗꯥꯏ ꯂꯩꯔꯝꯒꯦ? ꯈꯤꯡꯗ ꯂꯩꯔꯛꯑꯦ ꯍꯥꯏꯕꯅꯦ, ꯂꯩꯁꯥꯔꯤꯉꯩꯗ꯫ ꯑꯣ, ꯈꯤꯡꯗꯩ ꯍꯣꯡꯉꯛꯏꯅꯦꯕ꯫ ꯑꯣ, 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 ꯑꯣ꯫ ꯖꯣꯏꯁꯥꯒꯣꯔ ꯉꯁꯥꯏ ꯆꯪꯉꯛꯄꯗꯣ꯫ ꯑꯣ, ꯃꯣꯏꯗꯤ ꯖꯣꯏꯁꯥꯒꯔꯒꯤꯗꯤ ꯌꯨꯝ ꯇꯔꯨꯛ ꯈꯛꯇ ꯉꯥꯏꯍꯧꯔꯦꯅ꯫ ꯅꯠꯇꯦ, 24꯫ 24ꯔꯣ? ꯍꯩꯃꯥ꯫ ꯃꯣꯏ ꯑꯗꯨꯝ ꯌꯥꯝꯅ ꯇꯥꯔꯝꯃꯤ, ꯂꯣꯏ ꯍꯣꯡꯅꯈ꯭ꯔꯦ꯫ ꯀꯩꯅꯣ, ꯅꯠꯇꯦ, ꯑꯃꯨꯛꯇ, ꯑꯣꯖꯥꯅꯤ ꯈꯨꯃꯟ ꯂꯩꯃ ꯑꯃꯨꯛꯇ ꯄꯥꯏꯕꯤꯌꯨ꯫ ꯀꯩꯅꯣ, ꯑꯩꯈꯣꯏ ꯆꯪꯉꯛꯄꯗ ꯚꯣꯠꯀꯤꯔꯥ ꯍꯥꯏꯁꯦ ꯀꯩꯅꯣ? ꯚꯣꯠ ꯌꯥꯝ ꯌꯥꯎꯕ꯭ꯔꯣ? ꯀꯃꯥꯏꯅ ꯇꯧꯕꯅꯣ? ꯚꯣꯠꯀꯤ ꯀꯩꯅꯣꯅꯤ꯫ ꯍꯥ? ꯚꯣꯠꯀꯤ ꯑꯦꯖꯦꯟꯠꯅꯤ꯫ ꯑꯗꯨꯅ ꯑꯗꯨꯝ ꯍꯪꯕꯩ ꯋꯥꯅꯤꯗ꯫ ꯑꯣ꯫ ꯉꯁꯥꯏ ꯑꯣꯖꯥ ꯏꯌꯥꯝꯕ ꯅꯤꯁꯤꯀꯥꯟꯇ ꯍꯥꯏꯕꯗꯣ꯫ ꯑꯗꯨꯗꯒꯤ ꯍꯥꯟꯅ ꯂꯩꯔꯝꯕꯗꯨ ꯃꯁꯤꯡ ꯂꯦꯞꯊꯔꯛꯄꯁꯦ꯫ ꯈꯔ ꯁꯣꯝꯗꯁꯨ ꯍꯣꯡꯉꯛꯏꯅꯦꯕ꯫ ꯁꯣꯝꯗ ꯑꯗꯨꯝ ꯈꯥꯏꯗꯣꯛꯅꯔꯛꯄꯅꯤꯅ, ꯀꯩꯅꯣꯗꯣ, ꯍꯣꯡꯉꯛꯄ ꯃꯇꯝꯗ ꯀꯩꯅꯣ ꯑꯣꯏꯅ ꯑꯗꯨꯒ ꯑꯗꯨꯝ ꯃꯌꯥꯝ ꯇꯥꯡꯖꯅ ꯂꯩꯖꯔꯝꯕꯩ ꯋꯥꯔꯤꯅꯦꯕ꯫ ꯑꯍꯥꯟꯕꯗꯗꯤ ꯃꯣꯏ ꯇ꯭ꯔꯤꯄꯨꯔꯥꯗꯒꯤ ꯍꯣꯡꯉꯛꯄ, ꯀꯁꯥꯔꯗꯒꯤ ꯍꯣꯡꯉꯛꯄ, ꯑꯗꯒꯤ ꯑꯗꯨꯃꯥꯏꯅ ꯍꯣꯡꯅ ꯀꯩꯅꯣꯗ ꯊꯤꯡꯈꯤꯡꯗ ꯄꯨꯜꯂꯦꯗꯅ꯫ ꯄꯨꯜꯂꯒ ꯑꯗꯒꯤ ꯀꯥꯀꯤ ꯂꯝ ꯊꯥꯔꯤ, ꯑꯅꯧꯕ ꯂꯝꯅꯧ ꯊꯥꯔꯤ ꯍꯥꯏꯗꯅ ꯁꯤꯗ ꯂꯣꯏꯅ ꯍꯣꯡꯖꯟꯅꯔꯛꯑꯦ꯫ ꯂꯝꯅꯧ ꯊꯥꯔꯤꯕ ꯍꯥꯏꯁꯦ ꯁꯔꯀꯥꯔꯅ ꯊꯥꯔꯤ ꯅꯠꯇ꯭ꯔꯣ? ꯁꯔꯀꯥꯔꯅ ꯕꯦꯗꯈꯣꯜ ꯇꯧꯕꯅꯦꯕ ꯁꯤꯗ꯫ ꯑꯗꯣ ꯁꯤꯒ ꯊꯥꯔꯛꯇꯅ ꯃꯥꯏ ꯃꯥꯒꯤ ꯀꯟꯅꯤꯡꯕ ꯀꯟꯖꯔꯣ ꯍꯥꯏꯗꯅ ꯑꯩꯈꯣꯏ ꯑꯉꯝ ꯑꯉꯝꯕ ꯈꯔ ꯈꯔ ꯀꯜꯂꯦ꯫ ꯖꯪꯒꯣꯜ ꯂꯩꯔꯝꯃꯤꯔꯥ ꯅꯠꯇ꯭ꯔꯒ? ꯖꯪꯒꯣꯜꯅꯤ, ꯖꯪꯒꯜꯅꯤ꯫ ꯖꯪꯒꯣꯜ ꯀꯛꯏꯅꯦꯕ꯫ ꯐꯣꯔꯦꯁ ꯀꯩꯅꯣꯅꯦꯕ, ꯚꯦꯂꯤꯅꯦꯕ꯫ ꯋꯥ ꯑꯃ ꯍꯪꯖꯒꯦ꯫ ꯁꯤ ꯏꯁꯥꯒꯤ ꯄꯇꯥ ꯍꯧꯖꯤꯛꯐꯥꯎ ꯑꯣꯏꯗ꯭ꯔꯤ꯫ ꯐꯣꯔꯦꯁ ꯚꯤꯂꯦꯖꯅꯤꯅꯦ꯫ Forest village. Just like ꯑꯩꯈꯣꯏꯒꯤ ꯍꯋꯥꯏ ꯄꯨꯔ ꯇꯥꯔꯤꯕ ꯃꯤꯇꯩ ꯁꯤ ꯐꯣꯔꯦꯁ ꯚꯤꯂꯦꯖꯅꯦꯕ꯫ ꯑꯗꯨꯃꯥꯏꯅ ꯐꯣꯔꯦꯁ ꯚꯤꯂꯦꯖ ꯍꯧꯖꯤꯛꯐꯥꯎꯁꯨ ꯁꯤ ꯐꯣꯔꯦꯁ ꯚꯤꯂꯦꯖꯅꯦ ꯑꯣꯖꯥ꯫ ꯑꯩꯈꯣꯏ ꯍꯧꯖꯤꯛ ꯅꯥꯝꯖꯥꯔꯤ ꯑꯩꯈꯣꯏꯒꯤ ꯀꯩꯅꯣꯁꯤꯗ ꯀꯔꯤꯝ ꯂꯩꯇ꯭ꯔꯤ꯫ ꯆꯦ ꯆꯥꯡ ꯑꯃ ꯊꯧꯕ ꯄꯥꯏꯗ꯭ꯔꯤ꯫ ꯑꯗꯨ ꯚꯣꯠ ꯊꯥꯗꯕꯗꯤ, ꯚꯣꯇꯔ ꯀꯥꯔꯗꯇꯤ? ꯚꯣꯇꯔ ꯀꯥꯔꯗꯇꯤ ꯂꯣꯏꯅ ꯂꯩ꯫ ꯑꯦꯔꯤꯌꯥ ꯈꯥꯏꯅ꯫ ꯑꯦꯔꯤꯌꯥ ꯈꯥꯏꯅꯕꯅ ꯑꯩꯈꯣꯏꯅ ꯇꯣꯡꯌꯥ ꯄꯟꯆꯥꯌꯠꯀ ꯄꯨꯟꯅ ꯂꯩ꯫ ꯑꯍꯥꯟꯕꯗ ꯑꯩꯈꯣꯏ ꯑꯗꯨꯝ ꯄꯟꯆꯥꯌꯠꯇꯗꯤ ꯂꯩꯌꯦꯕ꯫ ꯑꯗꯣ ꯄꯟꯆꯥꯌꯠꯁꯤꯒ ꯂꯩꯔꯝ ꯃꯇꯝꯗꯗꯤ ꯑꯩꯈꯣꯏ ꯃꯤꯒꯤ ꯌꯨꯝꯐꯝꯗ ꯂꯩꯗꯅ ꯈꯔ ꯌꯨꯝꯐꯝ ꯑꯃꯃꯝ ꯂꯩꯔꯒ ꯑꯗꯨꯝ ꯂꯩꯖꯔꯝꯃꯦꯕ꯫ ꯑꯗꯣ ꯌꯨꯝꯐꯝ ꯃꯆꯦꯠꯇꯨꯗꯗꯤ ꯑꯩꯈꯣꯏ ꯍꯤꯡꯕ ꯉꯝꯗꯕꯅꯤꯅ, ꯑꯗꯨꯒ ꯑꯩꯈꯣꯏ ꯁꯤꯒꯩꯁꯤꯒ ꯀꯜꯂꯁꯤ ꯍꯥꯏꯗꯅ ꯑꯩꯈꯣꯏꯒꯤ ꯒ꯭ꯔꯨꯞ ꯁꯦꯝꯃꯁꯤꯒ ꯆꯪꯉꯛꯑꯒ ꯑꯣ, ꯒ꯭ꯔꯨꯞ ꯁꯦꯝꯃꯒ꯫ ꯄꯨꯂꯞ ꯂꯥꯛꯏꯃꯤꯅ? ꯄꯨꯂꯞ ꯂꯥꯛꯏꯃꯦ ꯑꯩꯈꯣꯏ꯫ ꯄꯨꯂꯞ ꯂꯥꯛꯑ ꯖꯪꯒꯣꯜ ꯀꯣꯛꯃꯤꯟꯅꯔꯦ? ꯀꯣꯛꯃꯤꯟꯅꯔꯦ꯫ ꯔꯤꯂꯦꯁꯟ ꯉꯥꯛꯇꯅꯤ ꯂꯩꯔꯤꯁꯦ꯫ ꯖꯪꯒꯣꯜ ꯀꯌꯥꯝ ꯂꯩꯔꯝꯒꯦ? ꯂꯩꯕꯥꯛ ꯃꯁꯛ ꯎꯔꯝꯗꯦ꯫ ꯖꯪꯒꯣꯜ ꯂꯩꯔꯝꯕ ꯃꯥꯅꯦ, ꯌꯥꯝꯅ ꯂꯩꯔꯝꯗꯦ꯫ ꯀꯩꯅꯣ, ꯃꯃꯥꯡ ꯆꯠꯇꯁꯨ ꯑꯁꯤꯒꯩꯁꯤꯒ ꯁꯨꯃꯥꯏꯅ ꯈꯨꯟꯗꯥꯔꯝꯃꯦꯕ꯫ ꯑꯗꯨꯒꯩꯒꯤꯗꯤ ꯁꯔꯀꯥꯔꯅ ꯇꯪꯈꯥꯏꯕꯤꯔꯦ꯫ ꯇꯪꯈꯥꯏꯕꯤꯔꯒ ꯀꯦꯝ ꯍꯥꯏꯗꯅ ꯃꯤꯒꯤ ꯂꯝꯗ ꯃꯌꯥꯝ ꯇꯧꯅ ꯂꯩꯃꯤꯟꯅꯔꯦ꯫ ꯂꯩꯃꯤꯟꯅꯔ ꯀꯦꯝꯗꯨꯒ ꯂꯩꯃꯤꯟꯅꯔꯒ ꯑꯗꯨꯒꯩ ꯑꯃꯨꯛꯁꯨ ꯆꯪꯉꯛꯄ ꯅꯧꯅ ꯊꯥꯔꯦ, ꯆꯪꯕ ꯌꯥꯔꯅꯤ ꯍꯥꯏꯗꯅ꯫ ꯑꯗꯨ ꯃꯌꯥꯝ ꯀꯟꯅꯔꯛꯄꯗ ꯑꯩꯈꯣꯏ ꯀꯦꯝꯗ ꯃꯃꯥꯡ ꯆꯠꯇ ꯐꯪꯍꯧꯗꯕ, ꯂꯝ ꯐꯪꯍꯧꯗꯕ ꯀꯥꯡꯕꯨꯁꯦ, ꯑꯁꯤꯒꯤ ꯀꯩꯅꯣ ꯄꯣꯂꯣꯠ ꯍꯥꯏꯅ ꯑꯩꯈꯣꯏꯗꯤ ꯑꯀꯣꯛꯄ ꯃꯐꯝꯗ ꯄꯤꯕꯤꯔꯦꯕ꯫ ꯑꯀꯣꯛꯄ ꯃꯐꯝꯗ ꯄꯤꯕꯤꯔꯦ, ꯑꯩꯈꯣꯏꯗꯤ ꯆꯪꯉꯛꯄꯒ ꯂꯧ ꯎꯕ ꯑꯗꯨꯝ ꯌꯥꯔꯦꯕ꯫ ꯄꯤꯕꯗꯤ ꯁꯔꯀꯥꯔꯅ ꯄꯤꯔꯤ ꯅꯠꯇ꯭ꯔꯣ? ꯁꯔꯀꯥꯔꯅ ꯅꯠꯇꯦ꯫ ꯑꯁꯤꯒꯁꯤꯒ ꯑꯩꯈꯣꯏꯗ ꯃꯇꯦꯡ ꯄꯤꯕ ꯃꯤ ꯑꯗꯨꯝ ꯈꯔ ꯂꯩꯌꯦꯕ꯫ ꯑꯠꯆꯥ, ꯑꯠꯆꯥ꯫ ꯑꯩꯈꯣꯏ ꯃꯣꯏꯒꯤ ꯃꯇꯦꯡ ꯑꯩꯈꯣꯏꯅ ꯇꯧꯈꯤ ꯃꯇꯝ ꯑꯃꯗ꯫ ꯃꯣꯏꯅ ꯑꯩꯈꯣꯏꯁꯦ ꯃꯐꯝ ꯈꯪꯗꯅ ꯂꯩꯕꯗꯨꯒ, ꯌꯨꯝꯐꯝ ꯅꯥꯏꯗꯅ ꯂꯩꯕꯗꯨꯒ, ꯑꯗꯣ ꯃꯣꯏꯒꯤ ꯗꯥꯕꯤꯗ ꯇꯧꯔꯛꯄꯗ, ꯀꯦꯝꯗ ꯂꯩꯕ ꯀꯥꯡꯕꯨꯁꯦ ꯑꯁꯤꯒꯤꯗꯃꯛꯇ ꯑꯩꯈꯣꯏ ꯂꯝ ꯈꯔ ꯗꯥꯕꯤ ꯇꯧꯔꯦꯅ, ꯑꯗꯨꯅ ꯑꯩꯈꯣꯏ ꯂꯩꯕ ꯄꯨꯝꯅꯃꯛꯁꯦ ꯑꯀꯣꯛꯄ ꯃꯐꯝꯗ ꯄꯤꯕꯤꯔꯦꯕ꯫ ꯑꯣ, ꯑꯣ, ꯑꯣ꯫ ꯑꯗꯨꯅ ꯑꯩꯈꯣꯏ ꯆꯪꯉꯛꯄꯒ ꯑꯩꯈꯣꯏ ꯂꯧꯁꯤꯡ ꯑꯗꯨꯝ ꯎꯗꯅ, ꯑꯗꯣ ꯁꯤꯒ ꯆꯪꯉꯛꯄꯩꯗꯤ ꯃꯤ ꯄꯨꯝꯅꯃꯛꯁꯤꯁꯨ ꯈꯔ ꯑꯗꯨꯝ ꯃꯃꯤꯠ ꯃꯃꯥꯏ ꯄꯥꯡꯉꯦ ꯍꯥꯏꯖꯥꯔꯦ꯫ ꯈꯔ ꯑꯗꯨꯝ ꯃꯇꯝ ꯀꯩꯅꯣ ꯇꯧꯗꯅ ꯆꯥꯕ ꯊꯛꯄ, ꯑꯗꯒꯤꯗꯤ ꯁꯦꯟꯗꯥꯟ ꯂꯥꯡꯗꯥꯟ, ꯑꯉꯥꯡꯁꯤꯡ ꯂꯥꯏꯔꯤꯛ ꯂꯥꯏꯁꯨ ꯇꯝꯕ ꯈꯣꯠꯄ ꯑꯗꯨꯝ ꯉꯝꯃꯦ꯫ ꯃꯇꯝ ꯑꯥꯗ ꯂꯩꯔꯤꯉꯩꯗꯗꯤ ꯌꯨꯝꯐꯝ ꯃꯇꯦꯛ ꯑꯃꯗ ꯂꯩꯕꯅꯤꯅ, ꯏꯋꯥ ꯏꯄꯨꯔꯣꯏꯕꯁꯤꯡꯁꯦ ꯑꯩꯈꯣꯏ ꯂꯩꯃꯤꯟꯅꯕ ꯐꯪꯗꯦ, ꯃꯄꯥꯟꯗ ꯊꯕꯛ ꯁꯨꯏ꯫ ꯑꯗꯣ ꯌꯥꯝ ꯋꯥꯅ ꯂꯦꯜꯂꯝꯃꯦꯕ꯫ ꯑꯗꯣ ꯍꯧꯖꯤꯛ ꯂꯝꯁꯦ ꯐꯪꯕꯗꯒꯤꯗꯤ ꯑꯩꯈꯣꯏꯁꯨ ꯈꯔ ꯑꯗꯨꯝ ꯅꯨꯡꯉꯥꯏ ꯌꯥꯏꯐꯕ ꯍꯥꯏꯗꯣ ꯑꯣꯏꯔꯦ꯫ ꯑꯣ, ꯑꯗꯩ ꯀꯩꯅꯣꯗꯤ ꯃꯩ ꯐꯪꯉꯕ꯭ꯔꯣ ꯁꯤꯕꯣ? ꯃꯩ ꯅꯨꯡ ꯂꯣꯏ ꯐꯪꯉꯦ, ꯁꯨꯕꯤꯙꯥ ꯂꯣꯏ ꯐꯪꯉꯦ꯫ ꯁꯔꯀꯥꯔꯅ ꯄꯤꯔꯤꯃꯤꯅꯦ? ꯁꯔꯀꯥꯔꯅ ꯄꯤ꯫ ꯑꯗꯨꯗꯤ ꯄꯇꯥꯁꯨ ꯃꯥꯏ ꯐꯪꯖꯔꯅꯤ ꯀꯩꯅꯣ꯫ ꯑꯗꯨꯅꯦ, ꯑꯗꯨꯒꯤ ꯋꯥꯈꯜꯅ ꯑꯩꯈꯣꯏ ꯍꯤꯡꯉꯤꯁꯤꯅꯤꯅꯦ ꯍꯧꯖꯤꯛ꯫ ꯍꯣꯏꯅꯦ꯫ ꯑꯗ ꯑꯉꯥꯡꯁꯤꯡ ꯁ꯭ꯀꯨꯜꯗꯤ ꯀꯌꯥꯝ ꯂꯥꯞꯅ ꯆꯠꯅꯔꯤꯅꯣ? ꯁꯥꯏꯀꯜ ꯇꯣꯡꯉ ꯆꯠꯂꯦ ꯅꯨꯄꯤ ꯃꯆꯥ ꯑꯃ ꯁꯤꯗ ꯂꯩ꯫ ꯁꯥꯏꯀꯜ ꯇꯣꯡꯉ ꯇꯣꯡꯉ ꯆꯠꯂꯦ꯫ ꯁ꯭ꯀꯨꯜꯕꯨꯗꯤ ꯀꯤꯂꯣꯃꯤꯇꯔ 2.5, 3 ꯂꯣꯝꯇꯪꯗꯤ ꯂꯥꯞꯄꯦꯕ꯫ ꯑꯩꯈꯣꯏꯒꯤ ꯀꯩꯅꯣ꯫ ꯑꯣ, ꯆꯪꯉꯛꯄꯒꯤ ꯂꯝꯂꯣꯡ ꯑꯍꯨꯝ ꯐꯥꯡꯕ ꯂꯩꯍꯧꯔꯤꯗꯣ? ꯑꯗꯨꯒꯤ ꯋꯥꯡꯂꯥꯅ꯫ ꯑꯗꯨꯒꯤ ꯋꯥꯡꯂꯥꯅ ꯁꯣꯝꯗ ꯍꯝꯐꯨꯖꯥꯟ ꯍꯥꯏꯅ ꯂꯩꯍꯧꯕꯗꯣ, ꯑꯗꯨꯗꯩ ꯑꯆꯧꯕ ꯑꯉꯥꯡꯁꯤꯡꯅ ꯑꯗꯣꯝꯗ ꯈꯔ ꯑꯃ ꯆꯠꯅꯔꯦ꯫ ꯁ꯭ꯀꯨꯜꯒꯤꯗꯤ ꯁꯨꯕꯤꯙꯥ ꯃꯌꯥꯝ ꯂꯩꯗ꯫ ꯆꯔꯥꯂꯤꯗꯨꯒ ꯐꯥꯎꯗ ꯆꯠꯅꯔꯦ꯫ ꯁ꯭ꯀꯨꯜꯒꯤ ꯁꯨꯕꯤꯙꯥ ꯃꯌꯥꯝ ꯂꯩ꯫ ꯏꯪꯂꯤꯁ ꯃꯦꯗꯤꯌꯝꯁꯤꯒ ꯂꯩ, ꯑꯗꯩꯗꯤ ꯑꯩꯈꯣꯏ ꯁꯣꯅꯤ ꯕꯖꯥꯔ ꯍꯥꯏꯅꯁꯤꯒ ꯕꯖꯥꯔ ꯑꯃ ꯂꯩ, ꯑꯗꯨꯒꯁꯨ ꯁ꯭ꯀꯨꯜ ꯑꯉꯥꯡꯁꯤꯡꯒꯤ ꯇꯝꯅꯕꯒꯤ ꯑꯁꯥꯃꯤꯁ ꯃꯦꯗꯤꯌꯝꯒꯤ, ꯑꯗꯨꯗꯩꯗꯤ ꯁ꯭ꯀꯨꯜꯒꯤꯗꯤ ꯃꯐꯝ ꯄꯨꯝꯅꯃꯛꯇ ꯑꯗꯨꯛ ꯌꯥꯝꯅ ꯈꯨꯗꯣꯡꯊꯤꯕꯗꯤ ꯂꯩꯇ꯭ꯔꯦ꯫ ꯁ꯭ꯀꯨꯜ ꯇꯝꯕꯩꯗꯤ ꯁꯨꯕꯤꯙꯥꯗꯣ ꯌꯥꯝ ꯂꯩꯔꯦ꯫ ꯀꯣꯂꯦꯖ ꯇꯝꯕ ꯑꯉꯥꯡꯒ ꯌꯥꯎꯔꯕꯣ? ꯀꯣꯂꯦꯖꯀꯗꯤ ꯑꯗꯨꯝ, ꯂꯪꯀꯥ ꯀꯣꯂꯦꯖ꯫ ꯂꯪꯀꯥ ꯅꯠꯇꯦ, ꯂꯪꯀꯥ ꯀꯩꯅꯣꯗꯁꯨ ꯂꯩꯔꯦ꯫ ꯀꯥꯀꯤꯗꯁꯨ ꯇꯝꯃꯦ꯫ ꯀꯥꯀꯤ ꯀꯣꯂꯦꯖꯇꯨ ꯍꯥꯌꯔ ꯁꯦꯀꯦꯟꯗꯔꯤ ꯂꯩꯔꯦꯗꯅ ꯑꯗꯨꯁꯨ꯫ ꯑꯗꯨ ꯇꯝꯕ ꯌꯥꯎꯔꯕ꯭ꯔꯕ ꯁꯦ? ꯌꯥꯎꯔꯦ, ꯌꯥꯎꯔꯦ꯫ ꯑꯩꯈꯣꯏ ꯍꯧꯖꯤꯛ BA pass ꯇꯧꯕꯒꯗꯤ ꯌꯥꯎꯔꯕꯣ? ꯌꯥꯎꯅꯔꯦ꯫ ꯍꯧꯖꯤꯛ BA ꯊꯥꯅꯕ꯫ ꯊꯥꯅꯕ ꯌꯥꯎꯔꯤꯑꯕ꯫ BA ꯇꯝꯅꯔꯤ꯫ ꯑꯗꯩ ꯀꯩꯅꯣꯒꯤ ꯊꯥꯔꯦ, ꯑꯗꯩ BA pass ꯇꯧꯅ ꯑꯣꯖꯥ ꯑꯣꯏꯕ ꯌꯥꯎꯔꯦ꯫ ꯑꯣ, ꯑꯣꯖꯥ ꯍꯥꯏꯗꯤ ꯁꯔꯀꯥꯔꯒꯤ? ꯁꯔꯀꯥꯔꯒꯤ ꯑꯣꯖꯥꯒ ꯑꯣꯏꯅꯕ ꯌꯥꯎꯔꯦ꯫ ꯑꯦ, ꯌꯥꯝ ꯐꯩꯅ ꯑꯗꯨꯗꯤ꯫ ꯑꯗꯨꯅ ꯑꯣꯖꯥ ꯑꯣꯏ꯫ ꯃꯥꯅꯦ꯫ ꯑꯇꯩ ꯁꯤꯐꯥꯏ ꯈꯟꯕꯒꯗꯤ ꯌꯥꯎꯕ꯭ꯔꯣ? ꯁꯤꯐꯥꯏ ꯈꯟꯕꯗꯤ ꯑꯩꯈꯣꯏ ꯁꯤꯗꯩꯁꯤꯗꯗꯤ ꯌꯥꯎꯗꯤ ꯌꯥꯎꯗ꯭ꯔꯦ꯫ ꯑꯗꯨ ꯑꯣꯏꯁꯨ ꯆꯦ ꯊꯥꯅꯔꯤ ꯍꯧꯖꯤꯛ ꯑꯉꯥꯡꯁꯤꯡ꯫ ꯑꯗꯨꯝ ꯇꯧꯅꯔꯤ, ꯃꯥꯏ ꯃꯥꯒꯤ ꯊꯣꯛꯄ ꯍꯧꯖꯤꯛ ꯆꯦ ꯅꯨꯡ ꯊꯥꯗꯅ ꯆꯦꯟꯅ ꯈꯣꯠꯅꯕꯒꯁꯦ ꯍꯧꯖꯤꯛ ꯊꯣꯛꯏꯕ ꯊꯕꯛꯁꯤꯗꯤ꯫ ꯃꯃꯥꯡ ꯆꯠꯇꯗꯤ ꯄꯩꯁꯥꯅ ꯂꯩꯕꯅꯤꯗꯣ꯫ ꯍꯧꯖꯤꯛꯅ ꯑꯃꯨꯛꯀ ꯑꯃꯨꯛ ꯀꯣꯛꯅ ꯂꯩꯕꯅꯤꯅ ꯍꯧꯖꯤꯛ ꯑꯃꯨꯛ ꯀꯣꯛ ꯊꯥꯗꯅꯅ ꯌꯥꯝ ꯆꯦꯟꯅꯔꯤ꯫ ꯑꯣ, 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 ꯑꯣ꯫ ꯑꯗꯨꯅꯦ ꯍꯧꯖꯤꯛꯇꯤ꯫ ꯌꯥꯝ ꯅꯨꯡꯉꯥꯏꯅꯦ ꯑꯗꯨꯗꯤ꯫ ꯔꯦꯚꯤꯅ꯭ꯌꯨ ꯁꯥꯔꯀꯜ ꯇꯥꯕ꯫ ꯅꯠꯇ꯭ꯔ ꯑꯦꯟꯇꯥꯌꯔ ꯍꯣꯖꯥꯏ ꯗꯤꯁꯇ꯭ꯔꯤꯛꯁꯦ ꯔꯦꯚꯤꯅ꯭ꯌꯨ ꯚꯤꯂꯦꯖꯁꯦ ꯑꯅꯤꯅꯦꯕ꯫ ꯑꯩꯈꯣꯏ ꯍꯣꯖꯥꯏ ꯀꯩꯅꯣ ꯕ꯭ꯂꯣꯛ ꯇꯥꯗꯦ, ꯑꯩꯈꯣꯏ ꯃꯕꯨꯡꯒꯥꯎ ꯕ꯭ꯂꯣꯛ ꯇꯥꯏ꯫ ꯑꯗꯨꯕꯣꯕ꯫ ꯁꯤ ꯂꯪꯀꯥ ꯔꯦꯚꯤꯅ꯭ꯌꯨ ꯁꯥꯔꯀꯜꯒꯤ ꯃꯅꯨꯡ ꯆꯟꯕꯅꯦꯕ꯫ ꯃꯅꯨꯡ ꯆꯜꯂꯤ꯫ ꯑꯁꯤꯒ ꯐꯣꯔꯦꯁ ꯚꯤꯂꯦꯖꯁꯦ ꯒꯨꯁꯥꯏꯒꯥꯎꯒ ꯃꯙꯨꯄꯨꯔꯒꯅꯦꯕ꯫ ꯑꯗꯣ ꯒꯨꯁꯥꯏꯒꯥꯎꯗꯗꯤ ꯑꯩꯈꯣꯏꯒꯤ ꯃꯤꯇꯩ ꯍꯋꯥꯏꯄꯨꯔ ꯍꯥꯏꯅ ꯈꯨꯡꯒꯪ ꯂꯩꯇ꯭ꯔꯅꯦ? ꯑꯗꯣ ꯐꯣꯔꯦꯁ ꯚꯤꯂꯦꯖꯅꯤ, ꯂꯣꯏꯅꯅ ꯑꯁꯥꯃꯤꯁ ꯈꯨꯟꯗꯨꯁꯨꯅꯦ꯫ ꯁꯤꯗ ꯑꯩꯅ ꯍꯪꯖꯅꯤꯡꯉꯤꯁꯤꯅ, ꯑꯁꯤꯗ ꯁꯤꯒꯤ ꯐꯣꯔꯦꯁ ꯚꯤꯂꯦꯖꯁꯦ ꯃꯩꯇꯩꯇꯔꯥ ꯅꯠꯇ꯭ꯔ ꯑꯇꯣꯞꯄ ꯁꯥꯒꯩꯁꯨ ꯂꯩꯕ꯭ꯔꯥ? ꯌꯥꯝ ꯂꯩ꯫ ꯀꯔꯤ ꯀꯔꯤ ꯁꯥꯒꯩꯗꯤ ꯂꯩ? ꯑꯩꯈꯣꯏꯒꯤ ꯕꯣꯔꯣ ꯀꯁꯥꯔꯤ ꯂꯩ, ꯑꯗꯒꯤ ꯀꯁꯥꯔꯤ ꯂꯩ, ꯑꯁꯥꯃꯤꯁ ꯂꯩ, ꯕꯪꯒꯥꯂꯤ ꯂꯩ꯫ ꯃꯣꯏꯗꯤ ꯂꯩꯔ ꯂꯩꯔ ꯂꯥꯛꯆꯕꯅꯤ꯫ ꯃꯣꯏꯗꯤꯅꯦ, ꯃꯄꯥꯟꯂꯣꯝꯗꯒꯤ ꯁꯦꯟ ꯄꯥꯏꯔꯒ, ꯑꯗꯒꯤꯗꯤ ꯑꯩꯈꯣꯏ ꯃꯃꯥꯡ ꯆꯠꯇ ꯀꯣꯛꯑꯝꯕ ꯀꯥꯡꯕꯨꯁꯦ, ꯑꯁꯤꯅꯅꯦ, ꯁꯦꯟ ꯄꯥꯏꯕꯅ ꯀꯣꯛꯑꯝꯕꯅꯤꯅ, ꯄꯩꯁꯥ ꯈꯔ ꯐꯪꯉ ꯂꯥꯛꯇ ꯌꯣꯟꯊꯣꯛꯑꯝꯕ, ꯂꯥꯛ 2ꯗ ꯌꯣꯟꯊꯣꯛꯑꯝꯕ, ꯑꯗꯨꯃꯥꯏꯅ ꯌꯣꯜꯂ ꯆꯠꯈꯤꯕ꯫ ꯍꯧꯖꯤꯛ ꯆꯪꯉꯛꯏꯕ ꯀꯥꯡꯕꯨ ꯈꯔꯁꯤꯗꯤ ꯁꯦꯟꯅ ꯂꯩꯔ ꯂꯩꯕ ꯉꯥꯛꯇꯅꯤ꯫ ꯑꯣ, ꯃꯩꯇꯩꯅ ꯂꯥꯛꯄꯗꯤ ꯃꯁꯥꯅ ꯀꯣꯛꯆꯔꯒꯅꯦꯕ꯫ ꯑꯩꯈꯣꯏꯗꯤ ꯏꯁꯥꯅ ꯑꯣꯔꯤꯖꯤꯅꯦꯜ ꯑꯣꯏꯅꯅꯦ, ꯁꯤꯒꯁꯤ ꯇꯥꯔꯕꯅꯦ꯫ ꯑꯗꯨꯒ ꯑꯇꯩ ꯑꯇꯩ ꯑꯩꯈꯣꯏ ꯏꯅꯥꯛꯇ ꯂꯩꯕꯁꯤꯡꯁꯤꯗꯤ ꯂꯣꯏꯅ ꯁꯦꯟ ꯄꯥꯏꯔ ꯄꯥꯏꯔꯒ ꯂꯧꯆꯥꯁꯨ ꯌꯥꯝꯃꯤꯅ, ꯂꯧ ꯀꯌꯥꯔ ꯅꯤꯄꯥꯟꯅꯤ ꯐꯪꯉꯤꯗ, ꯑꯩꯈꯣꯏꯗꯤ ꯀꯌꯥꯔ ꯑꯍꯨꯝ ꯈꯛꯇꯅꯤ꯫ ꯑꯩꯈꯣꯏꯒꯤꯁꯤꯅ ꯑꯃꯨꯛ ꯀꯌꯥꯔ ꯑꯍꯨꯝ ꯈꯛꯇꯪꯅꯤ ꯑꯩꯈꯣꯏꯅ ꯐꯪꯉꯤꯁꯦ꯫ ꯑꯩꯈꯣꯏꯁꯤꯗꯤ ꯗꯥꯕꯤꯗꯥꯔꯅ ꯑꯃꯅ ꯇꯧꯔꯒ ꯅꯣꯏꯁꯦ ꯀꯌꯥꯔ ꯑꯍꯨꯝꯁꯦ ꯑꯁꯤꯗꯩꯁꯤꯅ ꯍꯧꯗꯣꯛꯆꯧ꯫ ꯑꯩꯈꯣꯏ ꯑꯃ ꯍꯥꯏꯔꯣ, ꯑꯩꯈꯣꯏ ꯖꯪꯒꯜ ꯀꯛꯑꯒ ꯗꯣꯈꯜ ꯇꯧꯅ ꯂꯩꯕ ꯅꯠꯇꯦ, ꯃꯣꯏꯅ ꯁꯤꯠ ꯅꯥꯏ ꯅꯥꯏ ꯄꯤꯕꯤꯔꯝꯃꯦꯕ꯫ ꯅꯣꯏ ꯑꯁꯤꯒ ꯁꯨꯃꯥꯏ ꯁꯨꯃꯥꯏꯅ ꯇꯧꯅ ꯅꯣꯏ ꯍꯤꯡꯅꯕꯗꯣ ꯅꯣꯏ ꯁꯤꯗ ꯇꯥꯟꯖꯔꯣ꯫ ꯀꯩꯅꯣꯒꯗꯤ ꯔꯦꯚꯤꯅ꯭ꯌꯨ ꯈꯖꯅꯥꯒꯗꯤ ꯊꯤꯕ꯭ꯔꯥ? ꯊꯤꯗꯦ, ꯀꯔꯤꯝ ꯊꯤꯗꯦ꯫ ꯀꯔꯤꯝ ꯊꯤꯗ꯭ꯔꯤꯅꯦ꯫ ꯀꯩꯅꯣꯗꯤ, ꯑꯩꯈꯣꯏꯒꯤ ꯀꯩꯅꯣꯗꯤ ꯆꯞ ꯃꯥꯟꯅꯩ, ꯃꯣꯏꯒ ꯑꯩꯈꯣꯏꯒ ꯂꯩꯕꯗꯤ ꯆꯞ ꯃꯥꯟꯅꯩ꯫ ꯑꯗꯣ ꯃꯣꯏꯅꯅꯦ, ꯑꯩꯈꯣꯏꯒꯤ ꯀꯣꯛꯑꯒ ꯇꯥꯜꯂꯒ ꯂꯩꯕꯅꯤꯅ ꯌꯥꯝꯅ ꯀꯣꯛꯈꯤꯑꯕ꯫ ꯑꯗ ꯑꯩꯈꯣꯏꯅ ꯑꯀꯣꯛꯄ ꯃꯐꯝꯗ ꯂꯩꯕꯅꯤꯅ ꯑꯩꯈꯣꯏ ꯑꯦꯔꯤꯌꯥ ꯈꯥꯏꯌꯦꯕ꯫ ꯃꯣꯏꯒꯤ CM area ꯍꯥꯏꯅ ꯇꯣꯉꯥꯟꯅ ꯑꯃꯈꯛ ꯈꯥꯏꯌꯦꯕ꯫ ꯕꯣꯔꯗꯔ ꯑꯁꯤꯒꯤ ꯑꯩꯈꯣꯏ ꯃꯃꯥꯡ ꯁꯤꯒ ꯕꯣꯔꯗꯔ ꯂꯩꯌꯦꯕ꯫ ꯕꯣꯔꯗꯔꯗꯨꯒ ꯑꯩꯈꯣꯏꯒꯤ ꯀꯌꯥꯔ ꯑꯍꯨꯝꯁꯦ, ꯑꯁꯤꯒꯩꯅ ꯁꯤ ꯃꯅꯨꯡꯁꯦ ꯀꯌꯥꯔ ꯑꯍꯨꯝ, ꯑꯩꯈꯣꯏ ꯂꯥꯏꯟꯁꯦ ꯀꯌꯥꯔ ꯑꯍꯨꯝ ꯂꯥꯏꯟꯅꯤ꯫ ꯑꯁꯤꯒꯤ ꯁꯣꯔꯣꯛꯁꯦ ꯋꯥꯡ ꯂꯥꯟꯈ꯭ꯔꯒꯅ ꯀꯌꯥꯔ ꯅꯤꯄꯥꯟ ꯋꯥꯡ꯫ ꯏꯆꯦ, ꯋꯥꯐꯝ ꯑꯝꯇ ꯍꯪꯖꯒꯦ꯫ ꯑꯁꯤꯗ ꯑꯩꯈꯣꯏꯒꯤ ꯁꯔꯀꯥꯔꯒꯤ ꯀꯩꯅꯣ ꯂꯩꯗꯅ, ꯈꯨꯗꯣꯡꯆꯥꯕ ꯈꯔ ꯄꯤꯌꯦꯕ꯫ ꯑꯗꯨꯒ ꯔꯦꯁꯟ ꯀꯥꯔꯗꯒꯨꯝꯕ, ꯄꯤ, ꯄꯤ, ꯄꯤ꯫ ꯑꯗꯨꯗꯤ ꯂꯣꯏ ꯄꯤꯔꯤꯔꯥ? ꯑꯣꯔꯨꯅꯣꯗꯣꯏ ꯐꯪꯉꯤ, ꯑꯗꯩꯗꯤ ꯔꯦꯁꯟ ꯀꯥꯔꯗ ꯐꯪꯉꯤ, ꯕꯤꯙꯕꯥ ꯄꯦꯟꯁꯟ ꯐꯪꯉꯤ, ꯕꯤꯙꯕꯥ ꯄꯦꯟꯁꯟ ꯐꯪꯉꯤ꯫ ꯑꯗꯒꯤ ꯀꯩꯅꯣꯁꯨ, ꯆꯦꯡ ꯊꯥ ꯈꯨꯗꯤꯡꯒꯤ ꯌꯦꯟꯕꯗꯣ? ꯆꯦꯡꯗꯤ ꯀꯅꯥꯅ ꯌꯦꯜꯂꯤ ꯁꯤꯗꯗꯤ? ꯗꯤꯂꯔꯒ ꯂꯣꯏ ꯄꯨꯊꯔꯛꯑꯦ ꯁꯤꯗ꯫ ꯗꯤꯂꯔ ꯃꯌꯥꯡꯅ ꯌꯦꯜꯂꯤꯔꯣ? ꯃꯌꯥꯡꯅ ꯌꯦꯜꯂꯤ꯫ ꯃꯌꯥꯡ ꯍꯥꯏꯗꯤ ꯀꯔꯤ ꯖꯥꯇꯤ? ꯄꯥꯡꯒꯜꯅꯤꯗ꯫ ꯄꯥꯡꯒꯜꯅ꯫ ꯑꯩꯈꯣꯏ ꯑꯍꯥꯟꯕꯗ ꯇꯦꯈꯥꯎꯅ ꯌꯦꯜꯂꯝꯃꯦꯕ꯫ ꯑꯗ ꯑꯩꯈꯣꯏꯁꯦ ꯂꯥꯞꯅ ꯍꯥꯟꯅꯒꯤ ꯌꯨꯝꯐꯝꯗꯨꯒ ꯂꯧꯕꯗꯨꯗꯤ ꯅꯨꯡꯉꯥꯏꯇ꯭ꯔꯦꯅ꯫ ꯑꯗꯩꯗꯤ ꯑꯩꯈꯣꯏꯅ ꯆꯦ ꯊꯥꯕ ꯃꯇꯝꯗ ꯑꯩꯈꯣꯏꯁꯦ ꯀꯩꯁꯦ ꯂꯥꯏꯔꯤꯛ ꯍꯩꯕ ꯂꯩꯔꯗꯤ ꯑꯗꯨꯒ ꯄꯨꯊꯕ ꯌꯥꯏ꯫ ꯑꯗꯨ ꯃꯇꯝꯗꯨꯒ ꯅꯨꯄꯤꯗꯨꯁꯨ ꯇꯥꯏꯌꯦꯕ꯫ ꯑꯗꯣ ꯅꯨꯄꯤ ꯃꯆꯥ ꯑꯃꯒ ꯁꯤꯒ ꯃꯥ ꯃꯦꯇ꯭ꯔꯤꯛ ꯄꯥꯁ ꯇꯧꯔꯕꯅꯤꯅ ꯃꯥꯅ ꯗꯤꯂꯔ ꯑꯣꯏꯕ ꯌꯥꯅꯤ ꯍꯥꯏꯅ꯫ ꯁꯦꯟꯒꯤꯁꯨ ꯃꯊꯧ ꯇꯥꯏꯗꯅ, ꯃꯣꯏ ꯁꯦꯟ ꯄꯥꯏꯕꯅꯤꯅ꯫ ꯑꯗꯨꯅ ꯃꯣꯏꯅ ꯑꯥꯗꯒꯤ ꯑꯩꯈꯣꯏꯒꯤ ꯁꯤꯗ ꯂꯩꯕ ꯃꯌꯥꯝꯁꯦ, ꯀꯞꯇꯅ ꯄꯨꯔꯒ ꯁꯤꯒꯩꯁꯤꯗ ꯚꯦꯂꯔꯗ ꯑꯩꯈꯣꯏ ꯑꯗꯨꯝ ꯊꯝꯃꯦ꯫ ꯑꯗꯣ ꯂꯥꯛꯇꯦ꯫ ꯉꯁꯥꯏꯒꯤ ꯀꯣꯂꯦꯖꯀ ꯇꯝꯕ ꯌꯥꯎꯅꯔꯤꯁꯤꯗ ꯅꯨꯄꯤ ꯃꯆꯥꯁꯨ ꯌꯥꯎꯕ꯭ꯔꯣ? ꯅꯨꯄꯤ ꯃꯆꯥ ꯉꯥꯛꯇꯅꯤ꯫ ꯅꯨꯄꯤ ꯃꯆꯥ ꯉꯥꯛꯇ? ꯅꯨꯄꯥ ꯃꯆꯥꯁꯤꯡꯗꯤ? ꯅꯨꯄꯥ ꯃꯆꯥꯁꯤꯡꯗꯤ ꯈꯔ ꯇꯝꯃ ꯇꯝꯃꯒ ꯑꯗꯨꯝ ꯃꯄꯥꯟ ꯊꯣꯛꯅ ꯊꯕꯛ ꯏꯟꯈꯥꯡ ꯑꯗꯨꯝ ꯁꯨ ꯊꯣꯛꯅꯈ꯭ꯔꯦ꯫ ꯑꯣ꯫ ꯑꯝꯇ ꯍꯪꯖꯒꯦ, ꯏꯆꯦ, ꯀꯩꯅꯣ, ꯑꯩꯈꯣꯏꯒꯤ NRCꯒꯤ ꯃꯇꯝꯗ ꯑꯩ ꯁꯤꯗꯗꯤ ꯂꯥꯛꯆꯗꯦꯀꯣ꯫ ꯍꯋꯥꯏꯄꯨꯔꯗ ꯑꯃ ꯑꯩꯈꯣꯏ ꯃꯐꯝ ꯑꯃ ꯆꯠꯆꯩꯌꯦꯕ꯫ ꯑꯗ NRCꯒꯤ ꯃꯇꯥꯡꯗꯨꯒꯅꯦ, ꯀꯔꯤꯒꯨꯝꯕ ꯈꯨꯗꯣꯡ ꯆꯥꯗꯕ ꯂꯩꯕꯤꯈꯤꯕ꯭ꯔꯥꯕ? ꯑꯩꯈꯣꯏ ꯁꯤꯒ ꯈꯨꯗꯣꯡ ꯆꯥꯗꯕꯗꯤ ꯑꯗꯨꯛ ꯌꯥꯝ ꯂꯩꯇꯦ꯫ ꯃꯥꯒꯤ ꯑꯗꯨꯝ ꯄꯨꯔꯕ ꯄꯨꯔꯨꯁꯇꯒꯤ ꯑꯁꯥꯝꯗ ꯇꯥꯔꯛꯄꯅꯤꯅ ꯄꯣꯠ ꯆꯩ, ꯃꯥꯒꯤ ꯗꯣꯀꯨꯃꯦꯟꯁ ꯀꯔꯤꯗꯤ ꯂꯣꯏ ꯐꯪꯅꯈꯤ꯫ ꯑꯗꯨꯒ ꯚꯣꯠ ꯑꯩꯈꯣꯏꯒꯤ ꯂꯩꯗꯅ ꯑꯥꯗ ꯍꯥꯞꯄꯛꯑꯒ, ꯑꯗꯒꯤꯗꯤ ꯅꯪ ꯀꯩꯅꯣꯒꯤ, ꯀꯩꯅꯣ, 1950 ꯀꯩꯅꯣꯒꯤꯅꯤꯅ, ꯑꯗꯨꯒꯤ ꯗꯣꯀꯨꯃꯦꯟꯁꯇꯨꯗꯤ ꯃꯣꯏ ꯂꯥꯛ ꯃꯇꯝꯗꯗꯤ ꯑꯩꯈꯣꯏꯒꯤ ꯇ꯭ꯔꯤꯄꯨꯔꯥꯔꯣꯝꯗꯩ ꯂꯥꯛꯄꯅꯤꯅ, ꯑꯗꯨꯒꯤ ꯆꯦꯗꯨꯗꯤ ꯃꯊꯧ ꯇꯥꯏꯗꯅ꯫ ꯑꯗꯨꯗꯤ ꯑꯥꯗꯒꯤ ꯆꯠꯂ ꯑꯗꯨꯝ ꯂꯧꯅꯔꯨꯏ꯫ ꯑꯣ, ꯑꯣ꯫ ꯐꯪꯉꯛꯏ, ꯐꯪꯉꯛꯏ꯫ ꯑꯣ, ꯑꯗꯣ ꯅꯠꯇꯦ, ꯑꯩ ꯀꯩꯅꯣꯝꯇ, ꯌꯥꯝ ꯁꯥꯡꯈꯤꯗꯣꯔꯦ꯫ ꯑꯩꯈꯣꯏ ꯁꯤꯗ ꯂꯩꯔꯤꯁꯦ ꯃꯩꯔꯥ ꯄꯥꯏꯕꯤ ꯒꯥꯏꯗꯨꯗꯤ ꯇꯧꯕ꯭ꯔꯣ? ꯇꯧꯏ, ꯇꯧꯏ꯫ ꯆꯣꯡꯁꯤꯟꯅꯔꯒ ꯌꯨꯝ 16 ꯁꯤꯗ ꯂꯩꯔꯤꯁꯦ? ꯇꯧꯏ, ꯇꯧꯏ꯫ ꯑꯩꯈꯣꯏ ꯃꯩꯔꯥ ꯄꯥꯏꯕꯤꯁꯤꯗꯤ ꯑꯩꯈꯣꯏ ꯀꯥꯀꯤ ꯑꯣꯟꯆꯣꯜ ꯄꯨꯜꯂꯦ꯫ ꯄꯨꯜꯂꯦ꯫ ꯑꯩꯈꯣꯏ 1 ꯅꯝꯕꯔ, 3 ꯅꯝꯕꯔ, ꯑꯗꯩ ꯑꯩꯈꯣꯏ ꯃꯙꯨꯄꯨꯔꯁꯦ, ꯑꯁꯤ ꯑꯄꯨꯟꯕ ꯑꯣꯏꯅ ꯇꯧꯔꯦ꯫ ꯄꯨꯜꯂꯦ꯫ ꯑꯗꯣ ꯈꯨꯟꯒꯤ ꯈꯛꯇ ꯑꯣꯏꯅꯁꯨ ꯇꯧꯕ꯭ꯔꯥꯕ? ꯍꯥꯏꯗꯤ ꯈꯨꯟꯒꯤ ꯈꯛꯇꯪ ꯑꯣꯏꯅꯗꯤ ꯇꯧꯗ꯭ꯔꯦ꯫ ꯑꯗꯨꯗꯤ ꯅꯨꯄꯥ ꯅꯍꯥꯅ ꯌꯨꯒ ꯉꯥꯎꯁꯤꯟꯅꯕ ꯈꯣꯠꯆꯤꯟꯅꯕꯗꯤ ꯀꯅꯥꯅ ꯊꯤꯡꯉꯦ? ꯂꯩꯇꯦ꯫ ꯂꯩꯇꯦ ꯍꯥꯏꯗꯤ ꯅꯨꯄꯥ ꯅꯍꯥꯗꯣ ꯃꯄꯥꯟꯗ ꯂꯣꯏ ꯂꯩꯈ꯭ꯔꯕꯅꯤꯅ ꯁꯤꯒ ꯌꯨ ꯊꯛꯃꯤꯟꯅꯕ ꯑꯉꯥꯡꯁꯤꯡꯗꯣ ꯂꯩꯇ꯭ꯔꯦ꯫ ꯑꯣ, ꯑꯣ, ꯑꯣ꯫ ꯑꯁꯤꯒꯤ ꯂꯝꯕꯤ ꯆꯪꯉꯛꯏꯁꯦ, ꯑꯁꯤ ꯂꯥꯛꯑꯒꯕꯨꯗꯤ ꯃꯇꯝ ꯃꯇꯝꯒꯤ ꯃꯇꯥꯡꯗ ꯂꯥꯛꯑꯕꯨꯗꯤ ꯈꯔ ꯌꯨꯝ ꯊꯛ ꯆꯥꯅꯕ ꯑꯗꯨꯝ ꯂꯣꯟꯅ ꯑꯗꯨꯃꯥꯏꯅ ꯅꯨꯄꯥ ꯃꯆꯥ ꯑꯗꯣ ꯍꯔꯥꯎ ꯀꯨꯝꯍꯩꯗꯤ ꯀꯔꯤ ꯇꯧꯔꯦ ꯁꯤꯗꯗꯤ? ꯅꯣꯏ ꯃꯙꯨꯄꯨꯔꯒꯤ ꯑꯣꯏꯅꯗꯤ? ꯍꯔꯥꯎ ꯀꯨꯝꯍꯩ ꯃꯇꯝ ꯃꯇꯝꯒꯤ ꯑꯂꯥꯛꯄ ꯀꯥꯡ ꯅꯨꯡ, ꯃꯇꯝ ꯃꯇꯝꯗ ꯂꯥꯛꯄꯗꯨꯗꯤ ꯑꯗꯨꯝ ꯃꯌꯥꯝ ꯄꯨꯟꯅ ꯑꯗꯨꯝ ꯇꯧꯃꯤꯟꯅꯔꯦꯗꯅ꯫ ꯃꯤ ꯂꯝꯗ ꯆꯠꯂ ꯌꯥꯎꯔꯨꯔꯤꯔꯥ? ꯅꯠꯇꯦ, ꯅꯠꯇꯦ, ꯑꯩꯈꯣꯏ ꯁꯤꯗ ꯑꯗꯨꯝ ꯁꯤꯗ ꯑꯗꯨꯝ ꯇꯧꯖꯕ꯭ꯔꯣ? ꯀꯥꯡꯒ ꯆꯤꯡꯕ꯭ꯔꯣ? ꯁꯤꯗ ꯃꯥꯟꯗꯣꯞ ꯂꯩꯌꯦꯕ꯫ ꯕꯥꯃꯣꯟꯗꯣ ꯌꯥꯝ ꯇꯥꯡꯉꯦ꯫ ꯑꯣ, ꯍꯔꯥꯎ ꯀꯨꯝꯍꯩꯗꯣ? ꯁꯤꯒ ꯕꯥꯃꯣꯟꯗꯣ ꯌꯥꯝ ꯇꯥꯡꯉꯦꯕ꯫ ꯕꯥꯃꯣꯟꯗꯣ ꯑꯩꯈꯣꯏ ꯅꯦꯛꯅ ꯄꯨꯔꯛꯑꯦꯕ꯫ ꯑꯣ, ꯅꯦꯛꯑꯒ꯫ ꯌꯥꯎꯁꯪꯗ ꯀꯥꯛꯁꯦ ꯅꯦꯛꯑ ꯅꯦꯛꯑ ꯄꯨꯔꯛꯑꯦꯕ꯫ ꯌꯥꯎꯁꯪꯒꯁꯨ ꯁꯥꯕ꯭ꯔꯣ? ꯃꯩꯒ ꯊꯥꯕ꯭ꯔꯣ? ꯁꯥꯏ, ꯁꯥꯏ, ꯁꯥꯏ꯫ ꯆꯍꯤꯒꯤ ꯑꯉꯥꯡꯁꯤꯡ ꯍꯧꯔꯛꯏꯁꯤꯡꯁꯦ ꯈꯪꯉꯣꯏ ꯍꯥꯏꯅꯅꯦ꯫ ꯑꯩꯈꯣꯏꯅ ꯑꯗꯨꯒꯤꯗꯤ ꯍꯧꯔꯛꯏ ꯃꯌꯥꯝꯁꯦ ꯈꯨꯕꯥꯛ ꯏꯁꯩꯒ ꯂꯣꯏ ꯍꯩꯅꯔꯛꯄꯅꯤꯅ꯫ ꯑꯣ, ꯑꯠꯆꯥ꯫ ꯃꯄꯥ ꯃꯄꯨ ꯍꯥꯛꯇꯛꯇ ꯄꯨꯡ ꯌꯩꯕ, ꯏꯁꯩ ꯁꯛꯄ ꯃꯆꯥ ꯃꯁꯨ ꯃꯩꯇꯩ ꯂꯥꯏꯅꯤꯡ ꯆꯠꯄꯅꯦ꯫ ꯑꯩꯈꯣꯏ ꯑꯄꯣꯛꯄ ꯍꯥꯏꯕꯗꯣ꯫ ꯑꯄꯣꯛꯄ ꯀꯥꯏꯗꯣ꯫ ꯁꯤ ꯂꯩꯕ꯭ꯔꯥ ꯑꯗꯨ? ꯃꯩꯇꯩ ꯐꯨꯔꯨꯞ꯫ ꯃꯩꯇꯩ ꯐꯨꯔꯨꯞꯇꯣ ꯁ꯭ꯋꯥꯏꯗꯗꯤ ꯂꯩꯇ꯭ꯔꯦ, 3 ꯅꯝꯕꯔꯗ ꯂꯩ꯫ 3 ꯅꯝꯕꯔ꯫ ꯑꯗꯣ ꯑꯩꯁꯨ, ꯑꯩ ꯏꯁꯥꯃꯛꯇꯤ ꯃꯩꯇꯩ ꯐꯨꯔꯨꯞꯀꯤ ꯅꯤꯉꯣꯜꯅꯤ꯫ ꯃꯥꯅꯤ꯫ ꯖꯨꯒꯤꯖꯥꯅ ꯍꯧꯐꯝ ꯀꯩꯅꯣ, ꯃꯅꯤꯍꯥꯒꯤ ꯃꯆꯟ꯫ ꯅꯨꯡꯉꯥꯏꯔꯦ꯫ ꯑꯗꯒꯤ ꯑꯩꯅ ꯍꯪꯅꯤꯡꯕ, ꯀꯔꯤ ꯐꯤꯁꯥ ꯂꯣꯟꯁꯥ, ꯀꯣꯟ ꯑꯃ ꯂꯩꯕ ꯎꯔꯦ ꯁꯤꯗ꯫ ꯑꯗꯨꯒꯤꯗꯤ ꯁ꯭ꯋꯥꯏꯁꯤꯗ ꯍꯩꯇꯕ ꯑꯃ ꯂꯩꯇꯦ, ꯂꯣꯏꯅ ꯍꯩ꯫ ꯑꯗꯨꯝ ꯁꯥꯏꯌꯦꯕ꯫ ꯑꯗꯨ ꯃꯩꯇꯩꯒꯤ ꯐꯅꯦꯛ ꯅꯨꯡꯂꯦꯛ ꯈꯨꯗꯩꯒꯗꯤ ꯑꯗꯨꯝ ꯁꯥꯔꯦꯅꯦ ꯌꯨꯝ ꯌꯨꯝꯒꯤ꯫ ꯁꯥꯏ, ꯁꯥꯏ꯫ ꯑꯣ꯫ ꯑꯗꯨꯒꯤꯗꯤ ꯑꯩꯈꯣꯏ ꯄꯥꯕꯤꯒꯤ ꯐꯤꯗꯨꯞꯁꯤ ꯎꯍꯟꯒꯗꯕꯅꯤ꯫ ꯀꯥꯏꯅꯣ? ꯐꯖꯅ ꯁꯥꯏ꯫ ꯑꯣ, ꯌꯦꯡꯒꯦ, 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 ꯌꯦꯡꯒꯦ꯫ ꯐꯖꯅ ꯁꯥꯏꯌꯦ꯫ ꯌꯦꯡꯒꯦ, ꯁꯥꯐꯝꯗ ꯆꯪꯉꯛꯀꯦ꯫ ꯃꯣꯏꯔꯥꯡ ꯀꯥꯗꯅ ꯈꯣꯠꯇꯅ ꯑꯉꯥꯡꯁꯤꯡꯗꯤ ꯂꯣꯏ ꯍꯩꯗ, ꯑꯗꯨꯒꯤꯗꯤ ꯃꯈꯨꯠ ꯃꯁꯥ ꯇꯦꯂꯔ ꯅꯨꯡꯂꯔ ꯇꯝꯍꯟꯗꯅ ꯃꯥꯒꯤ ꯑꯗꯨꯝ ꯍꯤꯡꯅꯅꯕꯒꯤꯗꯤ ꯂꯣꯏ ꯍꯩꯅꯔꯦꯗ꯫ ꯑꯣ, ꯌꯥꯝ ꯐꯩ, ꯌꯥꯝ ꯐꯩ꯫ ꯂꯦꯝꯅꯗꯤ ꯑꯝꯐꯥꯎ ꯂꯩꯇꯦ꯫ ꯌꯥꯝ ꯐꯩ꯫ ꯑꯗꯣ ꯉꯥꯏꯈꯣ, ꯃꯌꯥꯝ ꯄꯨꯟꯅ ꯐꯣꯇꯣ ꯑꯝꯇ ꯅꯝꯖꯒꯦꯀꯣ, ꯀꯥꯏꯅꯕꯤꯈꯤꯅꯨ꯫ ꯀꯥꯏꯔꯣ, ꯀꯥꯏꯔꯣ, ꯋꯥꯠꯂꯤ꯫ ꯁꯤ ꯀꯩꯅꯣ꯫ ꯅꯨꯡꯉꯥꯏꯖꯩ꯫ ꯑꯗꯨꯗꯤ ꯆꯦꯡꯄꯥꯛ ꯗꯦꯡꯒꯤꯒꯗꯤ ꯁꯨꯕ ꯂꯩꯇꯦ꯫ ꯗꯦꯡꯒꯤ ꯎꯈꯤꯗꯔꯦ꯫ ꯂꯣꯏꯔꯦ꯫ ꯑꯗꯨꯅꯦ ꯆꯦꯡꯄꯥꯛ ꯗꯦꯡꯒꯤ ꯌꯨꯝ ꯈꯛꯇꯪ ꯌꯨꯡꯖꯒꯦ, ꯃꯤꯜꯒꯤ ꯆꯦꯡꯄꯥꯛ ꯆꯥꯅꯤꯡꯗꯦ ꯍꯥꯏꯅ ꯈꯟꯖꯕ꯫ ꯑꯗꯣ ꯃꯤꯜꯗ ꯁꯨꯔꯒ ꯇꯟ ꯆꯥꯔꯦ꯫ ꯑꯣ, ꯀꯩꯅꯣꯗꯤ ꯀꯔꯤ? ꯑꯁꯤꯒꯤ ꯂꯝꯕꯤꯁꯦ ꯊꯣꯟꯕ ꯀꯌꯥꯝ ꯀꯨꯏꯔꯒꯦ? ꯑꯁꯤꯔꯣ? ꯑꯁꯤꯁꯨ ꯑꯩꯈꯣꯏ ꯃꯌꯥꯝ ꯆꯪꯗꯅ ꯇꯧꯗꯅ ꯍꯣꯠꯅꯗꯅꯅꯦ, ꯆꯍꯤ 2ꯔꯣꯝ ꯐꯥꯔꯦ꯫ ꯆꯍꯤ 2ꯔꯣꯝ? ꯑꯗꯨꯒꯤ ꯃꯃꯥꯡꯗꯗꯤ ꯀꯃꯥꯏꯅ ꯆꯠꯂꯝꯃꯤ? ꯂꯧꯔꯤ ꯂꯝꯕꯦꯟ꯫ ꯂꯧꯔꯤꯗ? ꯂꯧꯔꯤ ꯂꯝꯕꯦꯟꯗꯅꯦ ꯋꯥꯅ ꯆꯠꯂꯝꯕꯅꯦ, ꯑꯉꯥꯡꯁꯤꯡ ꯁ꯭ꯀꯨꯜ ꯆꯠꯂꯒꯅꯦ, ꯂꯥꯟ ꯉꯝꯗꯗꯅ ꯅꯪꯒꯟꯁꯤꯒꯅꯦ ꯄꯣꯔꯒꯅꯦ ꯂꯥꯟꯕꯤꯔꯤꯅꯦ ꯑꯩꯈꯣꯏꯅ꯫ ꯅꯨꯡꯉꯥꯏꯇꯗꯅ꯫ ꯀꯩꯒꯤꯅꯣ ꯍꯥꯏꯕꯗ ꯑꯉꯥꯡꯅꯤ, ꯏꯁꯨ ꯏꯆꯥ ꯃꯌꯥꯝ, ꯃꯌꯥꯡ ꯃꯆꯥ ꯂꯥꯛꯑ ꯐꯥꯎꯗ ꯂꯥꯟꯕꯤꯔꯤꯃꯤ꯫ ꯀꯩꯒꯤꯅꯣ ꯍꯥꯏ, ꯈꯣꯡꯒ꯭ꯔꯨꯝꯅꯦ ꯈꯣꯡꯒ꯭ꯔꯥꯎꯅꯦ ꯂꯥꯛꯑꯦ, ꯂꯥꯟ ꯉꯝꯗ꯭ꯔꯦ꯫ ꯑꯗꯨꯅꯦ ꯎꯄꯥꯏ ꯂꯩꯇꯗꯅ ꯃꯉꯛꯇꯣ, ꯃꯃꯤꯠꯇꯣ ꯇꯪꯉꯛ ꯇꯪꯉꯛ ꯌꯦꯡꯉꯃꯤꯅ ꯑꯩꯈꯣꯏ ꯃꯌꯥꯝ ꯆꯪꯗꯅ ꯄꯝꯅ ꯑꯎꯕꯅ ꯑꯗꯨꯝ ꯊꯥꯡꯕꯤꯔꯕ꯫ ꯑꯣ꯫ ꯑꯗꯣ ꯂꯝꯕꯤ ꯅꯨꯡꯂꯤꯗꯤ ꯈꯨꯗꯣꯡꯆꯥꯕꯁꯦ ꯍꯧꯖꯤꯛꯄꯨꯗꯤ ꯑꯗꯨꯝ ꯍꯧꯖꯤꯛ ꯑꯁꯤꯗꯤ ꯐꯔꯛꯑꯗꯤ ꯀꯣꯏꯂꯥꯁ ꯊꯥꯔꯛꯀꯗꯧꯕ ꯃꯥꯜꯂꯦ꯫ ꯑꯁꯤ ꯊꯥꯗꯣꯏꯅꯤ, ꯊꯥꯗꯣꯏꯅꯤ꯫ ꯑꯁꯦ ꯁꯔꯀꯥꯔꯅꯗꯤ ꯄꯤꯔꯛꯑꯕꯅꯤ꯫ ꯑꯗꯨꯒ ꯈꯔ ꯑꯗꯨꯝ ꯂꯣꯏꯕ ꯐꯠꯇꯕ ꯀꯥꯡꯕꯨꯅ ꯀꯩꯅꯣꯁꯤꯡꯁꯤꯅ ꯈꯨꯡꯒꯪꯗ ꯂꯩꯕ ꯃꯤ ꯈꯔ ꯃꯃꯤꯠ ꯃꯅꯥ ꯁꯤꯡꯕ ꯂꯩꯕ ꯀꯥꯡꯕꯨꯗꯣ ꯑꯗꯨꯅ ꯁꯨꯝ ꯆꯤꯡꯅ ꯄꯨꯕꯤꯈꯔꯦ꯫ ꯌꯥꯎꯔꯤ꯫ ꯑꯩꯈꯣꯏꯗꯤꯅꯦ ꯀꯩꯁꯨꯝ ꯈꯪꯖꯗꯕꯅꯤꯅ꯫ ꯑꯣꯖꯥ ꯃꯣꯗꯤꯅꯥꯒꯤ ꯏꯃꯧꯔꯣ? ꯏꯃꯧ ꯑꯇꯣꯝꯕꯤ꯫ ꯏꯃꯧ ꯀꯔꯤ ꯂꯝ ꯅꯤꯉꯣꯜꯅꯣ? ꯑꯗꯨ 3 ꯅꯝꯕꯔꯒꯤꯗꯨꯅꯤ꯫ 3 ꯅꯝꯕꯔꯒꯤ? ꯀꯩꯅꯣꯁꯨ ꯃꯁꯨ ꯐꯪꯉꯕ꯭ꯔꯣ? ꯐꯪꯉꯦ, ꯐꯪꯉꯦ꯫ ꯂꯩꯁꯥꯕꯤ ꯐꯥꯔꯕꯅꯤ꯫ ꯂꯩꯁꯥꯕꯤ ꯐꯥꯔꯦ? ꯃꯥꯁꯨ ꯂꯩꯁꯥꯕꯤ ꯃꯆꯥ ꯃꯥꯜꯂꯤꯅ ꯀꯩꯅꯣ꯫ ꯃꯍꯥꯛꯅꯅꯦ ꯐꯩ, ꯐꯩ, ꯁꯥꯔꯛꯇꯣꯏꯁꯦ꯫ ꯌꯥꯝꯅ ꯅꯨꯡꯉꯥꯏꯅ ꯂꯩꯕ ꯃꯥꯜꯂꯦꯕ꯫ ꯅꯪ ꯐꯤꯗꯣ ꯈꯤꯇꯪ ꯅꯨꯡꯉꯥꯏꯅ, ꯃꯄꯥꯟꯗ ꯍꯟꯗꯣꯛꯎ, ꯑꯗꯣ ꯑꯩꯗꯤ ꯄꯨꯕꯗ ꯅꯨꯡꯉꯥꯏꯅꯤ꯫ ꯅꯪ ꯀꯣꯟꯁꯜꯂꯝꯃꯦ꯫ ꯁ꯭ꯋꯥꯏꯁꯦ ꯂꯣꯏ ꯅꯨꯡꯉꯥꯏꯔꯝꯅꯤ, ꯐꯔꯦ꯫ ꯅꯨꯡꯉꯥꯏꯔꯦ ꯋꯥꯔꯤꯁꯦ꯫ ꯑꯩꯅ ꯉꯥꯏꯔꯦ ꯏꯃꯧ ꯂꯩꯇ꯭ꯔꯤꯁꯦ꯫ ꯑꯣ꯫ ꯏꯃꯧ ꯊꯤꯕꯩ ꯃꯇꯝꯗꯤ ꯌꯧꯔꯦ꯫ ꯃꯥꯏ ꯂꯩꯖꯔꯛꯁꯅꯤꯗ꯫ ꯃꯥꯒꯤ ꯀꯔꯤ, ꯏꯃꯧꯅ ꯐꯤ ꯁꯥꯏ ꯍꯥꯏꯁꯦ ꯑꯃꯨꯛꯇ ꯌꯦꯡꯉꯨꯒꯦ꯫ ꯃꯥꯅ ꯐꯤ ꯁꯥꯏ꯫ ꯍꯧꯖꯤꯛ ꯊꯣꯛꯂꯛꯑꯝꯕ ꯏꯃꯧ ꯆꯥ ꯄꯨꯊꯣꯛꯑꯝꯕꯗꯨꯅ ꯐꯤ ꯁꯥꯏꯌꯦ꯫ ꯃꯥꯒꯤ ꯐꯤꯁꯤ ꯌꯥꯝ ꯐꯖꯅꯁꯨ ꯁꯥ ꯃꯥꯜꯂꯦ꯫ ꯑꯗꯣ ꯀꯩꯅꯣꯗꯣ ꯈꯤꯇꯪ ꯂꯧꯈꯠꯂꯣ, ꯃꯥꯒꯤ ꯁꯤꯗꯤ ꯆꯩꯗꯣ, ꯆꯩꯗꯣ꯫ ꯑꯩꯈꯣꯏ ꯃꯌꯥꯒꯤ ꯀꯩꯅꯣꯅꯤꯅ꯫ ꯅꯠꯇꯦ, ꯃꯤꯇꯩꯅꯦ, ꯑꯣꯖꯥ꯫ ꯃꯤꯇꯩ ꯐꯤꯗꯨꯞꯂꯣ? ꯁꯤꯗꯤ ꯌꯥꯝ ꯐꯖꯅ ꯁꯥꯏꯅ꯫ ꯃꯨꯒꯥꯔꯣ? ꯅꯠꯇꯦ꯫ ꯀꯔꯤꯅꯣ? ꯖꯤꯔꯣ ꯄ꯭ꯂꯥꯏ ꯍꯥꯏꯗꯣ꯫ Zero ply. ꯃꯌꯦꯛꯀ ꯐꯖꯅ ꯊꯣꯛꯅ ꯁꯥꯏꯅ ꯁꯤꯗꯤ꯫ ꯌꯥꯝ ꯐꯖꯅ꯫ ꯍꯩꯃꯥ, ꯏꯃꯧ ꯅꯨꯄꯤꯗꯨ ꯀꯥꯏ ꯆꯠꯈ꯭ꯔꯦ? ꯃꯧ ꯊꯣꯛꯂꯛꯎꯗꯣ꯫ ꯂꯥ, ꯂꯥ꯫ ꯑꯝꯇ ꯊꯣꯛꯂꯛꯎꯅꯦ꯫ ꯃꯌꯦꯛꯀꯗꯣ꯫ ꯁꯤꯗꯤ ꯀꯩꯅꯣꯒ ꯃꯥꯜꯂꯤꯅꯦ, ꯃꯨꯒꯥꯒ ꯃꯥꯜꯂꯤ ꯍꯦꯛ ꯌꯦꯡꯕꯗ꯫ ꯑꯩꯈꯣꯏ ꯈꯪꯗꯕꯅꯤ꯫ ꯅꯉꯣꯟꯗ ꯍꯪꯗꯣꯏꯅꯤ꯫ ꯂꯥꯎꯅꯦ, ꯅꯪ꯫ ꯁꯤꯗ ꯂꯦꯞꯄꯨꯅꯦ, ꯁꯤꯗ ꯂꯦꯞꯄꯨꯅꯦ꯫ ꯁꯤ ꯁꯥꯔꯦ꯫ ꯁꯤꯗꯤ ꯀꯔꯤ, ꯃꯩꯇꯩꯅ ꯂꯩꯔꯤꯕ꯭ꯔꯥ, ꯀꯅꯥꯅ ꯂꯩꯔꯤꯕ? ꯃꯩꯇꯩ ꯁ꯭ꯋꯥꯏꯒꯤꯅ꯫ ꯐꯤ ꯑꯃꯗ ꯀꯌꯥꯒ ꯌꯣꯜꯒꯦ? 500, 600꯫ 500, 600꯫ ꯑꯗꯨ ꯅꯣꯡꯃꯗ ꯐꯤ ꯑꯃ ꯂꯣꯏꯕ ꯉꯝꯕ꯭ꯔꯣ? ꯉꯝꯗꯦ꯫ ꯍꯞꯇꯥ ꯑꯃꯗ ꯑꯃ ꯂꯣꯏ꯫ ꯍꯞꯇꯥ ꯑꯃꯗ ꯑꯃ? ꯑꯗꯨ ꯂꯨꯄꯥ 500ꯗ ꯌꯣꯟꯗꯣꯔꯤꯕ? ꯁ꯭ꯋꯥꯏꯒꯤꯅꯤꯅ ꯄꯤꯊꯣꯛꯑꯦꯗꯅ꯫ ꯏꯆꯤꯜ ꯏꯅꯥꯎ ꯀꯅꯥ ꯑꯇꯣꯞꯄ ꯑꯃꯁꯨ ꯌꯥꯎꯗꯦ꯫ ꯍꯣꯏ꯫ ꯑꯗꯣ ꯑꯩꯈꯣꯏ ꯏꯃꯧ ꯅꯨꯄꯤꯗꯨꯅ ꯃꯆꯦꯝꯍꯟ ꯊꯣꯛꯏ꯫ ꯃꯉꯣꯟꯗ ꯃꯅꯥꯎꯅꯨꯄꯤ ꯀꯧꯔꯦ꯫ ꯑꯩ ꯄꯥꯝꯃꯦ ꯍꯥꯏꯗꯨꯗꯤ ꯑꯩ ꯄꯨꯔꯣ, ꯂꯧꯔꯣ ꯍꯥꯏꯔꯦ꯫ ꯑꯣ꯫ ꯐꯩ, ꯐꯩ꯫ ꯂꯦꯝꯅ ꯂꯩꯗꯣꯏ ꯁꯔꯨꯛꯄꯨꯗꯤ ꯁꯤ ꯐꯩꯅ꯫ ꯑꯗꯒꯤ ꯁꯤ ꯅꯠꯇꯕ ꯑꯇꯩ ꯐꯤꯁꯨ ꯁꯥꯕ ꯅꯠꯇ꯭ꯔꯣ? ꯁꯥꯏ, ꯁꯥꯏ꯫ ꯐꯩ, ꯐꯩ, ꯐꯩ꯫ ꯐꯅꯦꯛꯀꯨꯝꯕ꯫ ꯃꯥꯗꯤ ꯐꯅꯦꯛ ꯐꯤꯗꯨꯞ ꯁꯦꯠ ꯁꯦꯠꯇꯣ ꯇꯥꯡ ꯇꯥꯡ ꯂꯩꯕꯗꯣ꯫ ꯃꯥꯗꯤ ꯑꯗꯨꯝ ꯂꯣꯏ ꯁꯥ ꯉꯝꯃꯦ꯫ ꯃꯥꯅ ꯁꯥꯖꯔꯦ꯫ ꯑꯗꯨ ꯐꯩꯅꯦ꯫ ꯃꯈꯥꯏ ꯑꯅꯤ꯫ ꯑꯗꯨ ꯌꯨꯝ ꯂꯣꯏꯅꯃꯛ ꯁꯥꯕ꯭ꯔꯣ ꯐꯤ ꯁꯨꯃꯥꯏꯅ? ꯁꯥꯟꯅꯩ, ꯁꯥꯟꯅꯩ꯫ ꯁꯥꯟꯅꯩꯌꯦ? ꯑꯗꯨꯗꯤ ꯌꯥꯝ ꯐꯔꯤꯅ꯫ ꯐꯩ, ꯐꯩ, ꯃꯉꯣ ꯑꯣꯏꯌꯨ꯫ ꯑꯩꯈꯣꯏ ꯁꯦꯠꯄ ꯐꯖꯅ ꯆꯥꯕꯩꯗꯤ ꯀꯌꯥ ꯂꯩꯇꯦ꯫ ꯏꯆꯥꯁꯤꯡ ꯐꯖꯅ, ꯅꯪ ꯅꯆꯥ ꯂꯩꯁꯥꯕꯤ ꯐꯥꯔꯦ, ꯑꯗꯨ ꯀ꯭ꯂꯥꯁ ꯀꯌꯥ ꯇꯝꯃꯦ? ꯀ꯭ꯂꯥꯁ 5꯫ 5꯫ ꯐꯖꯅ ꯇꯝꯍꯜꯂꯣ, ꯂꯥꯏꯔꯤꯛ ꯌꯥꯝ ꯇꯝꯍꯜꯂꯣ꯫ ꯐꯔꯦ, ꯐꯔꯦ꯫ ꯃꯅꯤꯄꯨꯔꯒꯤ ꯏꯔꯥꯡꯁꯦ ꯁꯤꯗꯤ ꯄꯥꯎꯗꯤ ꯑꯗꯨꯝ ꯏ ꯄꯥꯎꯗꯤ ꯂꯣꯏ ꯇꯥꯏ ꯅꯠꯇ꯭ꯔꯣ? ꯇꯥꯔꯤꯃꯤ, ꯇꯥꯔꯤꯃꯤ, ꯅꯨꯡꯉꯥꯏꯇ꯭ꯔꯤꯃꯤ, ꯇꯥꯔꯤꯃꯤ, ꯊꯃꯣꯏꯗ ꯃꯣꯕꯥꯏꯜꯗꯁꯨ ꯎꯏ, ꯅꯨꯡꯉꯥꯏꯇ꯭ꯔꯤꯃꯤ, ꯅꯨꯡꯉꯥꯏꯇꯦ꯫ ꯀꯩꯅꯣ, ꯅꯨꯡꯉꯥꯏꯇꯦ꯫ ꯏꯃꯥ ꯂꯩꯕꯥꯛꯀꯤꯗꯃꯛꯇ꯫ ꯑꯗꯨ ꯀꯔꯤ ꯀꯔꯤ, ꯑꯗꯨꯒꯤꯗꯤ ꯀꯔꯤ, ꯁꯣꯝꯗꯗꯤ ꯀꯔꯤ ꯀꯔꯤ ꯄꯩꯁꯥ ꯅꯨꯡꯁꯥꯒꯗꯤ ꯈꯥꯏꯕ ꯂꯥꯛꯄ꯭ꯔꯣ? ꯃꯣꯏꯅ ꯈꯥꯏꯕ ꯂꯥꯛꯇꯦ, ꯑꯩꯈꯣꯏꯅ ꯈꯥꯏꯗꯅ ꯄꯤꯈꯤ꯫ ꯑꯩꯈꯣꯏꯒꯤ ꯃꯩꯔꯥ ꯄꯥꯏꯕꯤ ꯃꯀꯣꯛ, ꯑꯩꯈꯣꯏ ꯑꯁꯥꯡꯕꯤ ꯂꯩꯗꯅ, ꯑꯗꯨꯒꯩꯗꯨꯒ ꯑꯩꯈꯣꯏ ꯁꯤꯗꯒꯤ ꯃꯌꯥꯝꯁꯤꯒꯅ ꯑꯉꯝ ꯑꯉꯝ ꯍꯥꯞꯄꯣ ꯍꯥꯏꯗꯅ ꯂꯣꯏꯅ 100 ꯍꯥꯞꯄ, 200 ꯍꯥꯞꯄ ꯇꯧꯗꯅꯅꯦ, ꯑꯗꯨꯃꯥꯏꯅ ꯂꯨꯄꯥ 2000 ꯃꯣꯏꯅ 2000 ꯃꯣꯏꯅ ꯖꯧꯕꯤ ꯖꯧꯕꯤꯗꯕꯗꯤ ꯃꯣꯏ ꯃꯈꯨꯠꯇꯗꯤ ꯁꯤꯟꯅꯈ꯭ꯔꯦ꯫ ꯄ꯭ꯔꯁꯤꯗꯦꯟ ꯁꯦꯀ꯭ꯔꯦꯇꯔꯤ, ꯑꯩꯈꯣꯏ ꯑꯁꯥꯝꯒꯤ ꯄ꯭ꯔꯁꯤꯗꯦꯟ ꯁꯦꯀ꯭ꯔꯦꯇꯔꯤ ꯂꯩꯌꯦꯕ ꯍꯣꯖꯥꯏꯗ꯫ ꯔꯤꯁꯤꯞꯀꯥꯁꯨ ꯄꯤꯔꯛꯄ꯭ꯔꯣ? ꯔꯤꯁꯤꯞꯀ ꯄꯤꯔꯛꯏ, ꯄꯤꯔꯛꯏ꯫ ꯑꯣ, ꯌꯧꯔꯝꯒꯅꯤꯗ ꯑꯗꯨꯝꯕ꯫ ꯔꯤꯁꯤꯞ ꯕꯨꯛꯀ ꯄꯤꯔꯛꯏ꯫ ꯔꯤꯁꯤꯞ ꯕꯨꯛꯀ ꯄꯤꯔꯛꯅ ꯀꯅꯥꯅ ꯀꯌꯥꯝ ꯍꯥꯞꯄꯦ ꯍꯥꯏꯗꯣ, ꯑꯗꯨꯒꯤ ꯔꯤꯁꯤꯞ ꯕꯨꯛꯀ ꯂꯣꯏ ꯀꯛꯑ ꯀꯛꯑꯒꯅꯦ꯫ ꯑꯣ, ꯑꯣ, ꯑꯣ꯫ ꯄꯤꯔꯛꯏ, ꯑꯣ, ꯄꯤꯔꯛꯏ꯫ ꯐꯩ, ꯐꯩ, ꯐꯩ꯫ ꯑꯁꯤ ꯄꯨꯈ꯭ꯔꯤꯁꯤ ꯉꯥ ꯂꯣꯏꯕ꯭ꯔꯣ? ꯉꯥꯅꯨ ꯂꯣꯏ꯫ ꯉꯥꯅꯨꯁꯨ꯫ ꯉꯥꯁꯨ ꯂꯩ꯫ ꯑꯣ, ꯉꯁꯥꯏꯒꯤ ꯃꯌꯥꯝꯗꯣ ꯑꯃꯨꯛꯇ ꯐꯝꯕꯤꯌꯨ꯫ ꯀꯩꯅꯣ ꯇꯧꯒꯦ꯫ ꯑꯩ ꯉꯁꯤꯒꯤ ꯑꯩꯈꯣꯏ ꯃꯣꯗꯨꯄꯨꯔ ꯈꯣꯡꯆꯠꯁꯤ ꯑꯩ ꯃꯇꯥꯡ ꯑꯁꯤꯗ ꯂꯣꯏꯁꯤꯟꯖꯒꯦ꯫ ꯌꯥꯝ ꯅꯨꯡꯉꯥꯏꯅ ꯅꯨꯡꯁꯤ ꯆꯥꯟꯅꯅ ꯂꯩꯔꯤ ꯅꯠꯇ꯭ꯔꯣ? ꯃꯩꯇꯩ ꯂꯩꯔꯤꯕꯁꯤꯡꯁꯦ? ꯊꯕꯛ ꯏꯪꯈꯥꯡ ꯅꯠꯇꯦ, ꯑꯉꯥꯡ ꯄꯣꯛꯄ ꯏꯄꯥꯟ ꯊꯥꯕ ꯀꯩꯗꯧꯕ ꯅꯤꯌꯣꯝ ꯆꯨꯝꯅ ꯇꯧꯔꯤꯕ꯭ꯔꯣ? ꯇꯧꯔꯤ, ꯇꯧꯔꯤ꯫ ꯂꯨꯍꯣꯡꯕꯒꯕꯨꯗꯤ ꯇꯧꯔꯝꯅꯤ ꯈꯪꯉꯤ, ꯀꯩꯅꯣ, ꯍꯣꯖꯥꯏ ꯂꯪꯀꯥ ꯅꯛꯄꯅꯤꯅ꯫ ꯃꯤꯇꯩ ꯑꯣꯏꯔꯒ ꯃꯤꯇꯩ ꯏꯅꯥꯠ ꯊꯥꯗꯣꯛ ꯌꯥꯕ꯭ꯔꯣ? ꯍꯣꯏ, ꯍꯣꯏ, ꯍꯣꯏ꯫ ꯑꯃꯨꯛꯀ ꯅꯨꯡꯉꯥꯏꯕ ꯃꯇꯝ, ꯅꯤꯡꯊꯝꯊꯥꯒꯨꯝꯕꯗ ꯑꯃꯨꯛꯇ ꯂꯥꯛꯆꯕ ꯇꯥꯏ꯫ ꯑꯣ, ꯐꯔꯦ, ꯉꯁꯤꯒꯤꯁꯤ, ꯄꯥꯎ ꯑꯣꯏꯅꯁꯨ ꯍꯥꯞꯄꯤꯔꯛꯑꯣ, ꯑꯩꯈꯣꯏꯁꯨ ꯑꯉꯝꯕ ꯑꯗꯨꯝ ꯀꯩꯅꯣ ꯇꯧꯕ ꯍꯥꯏꯅꯤ꯫ ꯑꯗꯣ ꯉꯁꯤꯒꯤ ꯑꯩꯈꯣꯏ ꯃꯣꯗꯨꯄꯨꯔꯗ ꯂꯥꯛꯄꯁꯤ, ꯃꯣꯗꯨꯄꯨꯔꯁꯤ ꯀꯤꯂꯣꯃꯤꯇꯔ ꯑꯩꯈꯣꯏ ꯀꯌꯥꯃꯨꯛ ꯂꯥꯞꯄꯛꯑꯦ ꯁꯦ? ꯂꯪꯀꯥ ꯇꯥꯎꯟꯗꯒꯤ? ꯑꯣꯏꯔꯣꯏ꯫ 40ꯗꯤ ꯑꯣꯏꯔꯣꯏ꯫ ꯂꯪꯀꯥꯗꯒꯤ ꯇꯣꯡꯉꯤꯌꯥ 35꯫ ꯅꯝꯕꯔ 1 ꯐꯥꯎꯁꯦ ꯀꯩꯅꯣꯗꯗꯤ 35ꯅꯦ ꯍꯥꯏꯌꯦ꯫ 16, 35 ꯀꯤꯂꯣꯃꯤꯇꯔ ꯂꯥꯞꯄꯦ꯫ 30, 35꯫ ꯑꯗꯣ ꯀꯩꯅꯣ ꯇꯧꯒꯦ, ꯃꯔꯛꯇ ꯑꯩꯈꯣꯏ ꯃꯥꯟꯗꯣꯞ ꯑꯃ ꯂꯩ ꯍꯥꯏꯕꯗꯨ, ꯂꯥꯏꯁꯪꯁꯨ ꯌꯥꯎꯔꯤꯕ꯭ꯔꯥ ꯃꯥꯟꯗꯣꯞꯇ? ꯌꯥꯎꯏ, ꯌꯥꯎꯏ꯫ ꯀꯔꯤ ꯂꯥꯏꯁꯪꯅꯣ? ꯏꯕꯨꯙꯧ ꯑꯣꯏꯅ ꯁꯨꯝ ꯂꯥꯠꯆꯔꯦ ꯑꯩꯈꯣꯏ꯫ ꯏꯕꯨꯙꯧ ꯄꯥꯈꯪꯕ? ꯄꯥꯈꯪꯕꯔꯣ, ꯁꯅꯥꯃꯍꯤꯔꯣ? ꯏꯕꯨꯙꯧꯅꯦ꯫ ꯏꯕꯨꯙꯧ꯫ ꯑꯣ, ꯑꯗꯨ ꯐꯣꯇꯣ ꯑꯝꯇꯪ ꯅꯝꯖꯒꯦ꯫ ꯅꯝꯃꯨ ꯌꯥꯅꯤ꯫ ꯉꯁꯥꯏ ꯐꯝꯖꯔꯝꯕ ꯌꯨꯝꯗꯨꯗꯒꯤ ꯈꯔ ꯂꯥꯛꯑꯒ ꯈꯨꯟꯁꯤꯒꯤ ꯃꯩꯇꯩꯒꯤ ꯀꯩꯅꯣ ꯑꯣꯏꯅ ꯂꯩꯔꯤꯕ ꯃꯩꯇꯩꯒꯤ ꯂꯥꯏꯁꯪ ꯃꯥꯟꯗꯣꯞ, ꯂꯥꯏꯁꯪꯁꯤ ꯏꯕꯨꯙꯧ ꯍꯥꯏ꯫ ꯑꯗꯣ ꯑꯩꯈꯣꯏꯒꯤ ꯏꯅꯥꯎ ꯃꯣꯗꯣꯅꯥꯅ ꯍꯥꯏꯕꯗꯤ ꯁꯤꯗꯩꯁꯤꯗ ꯃꯍꯥꯗꯦꯕꯒꯤ ꯃꯨꯔꯇꯤ ꯂꯥꯠꯂꯤ ꯍꯥꯏ꯫ ꯑꯗꯨꯕꯨ ꯌꯨꯝ 16ꯈꯛ ꯌꯥꯝ ꯋꯥꯅ ꯇꯨꯡꯒꯤ ꯑꯔꯪꯕ ꯑꯁꯥꯒꯤꯗꯃꯛꯇ ꯃꯥꯒꯤ ꯃꯥꯒꯤ ꯃꯔꯝꯗꯝ ꯊꯥꯗꯣꯛꯑꯒ ꯑꯅꯧꯕ ꯂꯝ ꯊꯥꯔꯤ ꯍꯥꯏꯗꯅ ꯃꯣꯗꯨꯄꯨꯔ ꯍꯥꯏꯔꯤꯕ ꯃꯐꯝꯁꯤꯗꯩꯁꯤꯗ ꯌꯥꯝꯅ ꯂꯪꯀꯥꯒꯤ ꯈ꯭ꯋꯥꯏꯗꯒꯤ ꯃꯣꯁ ꯏꯟꯇꯔꯦꯁ ꯑꯣꯏꯔꯤꯕ ꯃꯐꯝꯁꯤꯗ ꯂꯥꯛꯑꯒ ꯃꯩꯇꯩꯒꯤꯅꯦ ꯍꯥꯏꯅ ꯃꯥꯟꯗꯣꯞ ꯑꯃꯒ ꯂꯥꯏꯁꯪ ꯑꯃꯒ ꯇꯧꯗꯅ ꯀꯨꯝꯒꯤ ꯍꯔꯥꯎ ꯀꯨꯝꯍꯩꯒ ꯇꯧꯗꯅ ꯂꯩꯕ ꯅꯨꯡꯁꯤ ꯆꯥꯟꯅꯅ ꯃꯩꯇꯩ ꯂꯩꯔꯤꯕ ꯌꯨꯝꯊꯣꯡ 16ꯈꯛ ꯍꯥꯏꯗꯥꯏ? 16ꯈꯛ ꯂꯩꯕꯁꯤ ꯌꯥꯝ ꯅꯨꯡꯁꯤ ꯆꯥꯟꯅꯅ ꯂꯩꯕ ꯁꯤꯒꯤ ꯀꯩꯅꯣ ꯇꯧꯕꯁꯤ ꯇꯨꯡꯒꯤ ꯑꯔꯪꯕ ꯑꯁꯥꯅ ꯊꯟꯅ ꯂꯩꯕ ꯎꯕ, ꯍꯥꯟꯅ ꯂꯩꯔꯝꯕ ꯃꯐꯝꯗꯒꯤꯗꯤ ꯌꯥꯝ ꯅꯨꯡꯉꯥꯏꯅ ꯂꯩꯔꯦꯅ ꯄꯥꯎꯗꯝꯕꯤꯔꯛꯄ ꯈ꯭ꯋꯥꯏꯅꯁꯨ ꯇꯥꯕꯤꯔꯝꯃꯅꯤ꯫ ꯃꯁꯤꯒꯤ ꯃꯥꯟꯗꯣꯞ ꯃꯩꯇꯩ ꯃꯣꯗꯨꯄꯨꯔꯒꯤ ꯌꯨꯝ ꯃꯩꯇꯩ ꯌꯨꯝꯀꯣꯛ 16ꯈꯛ ꯂꯩꯕ ꯃꯐꯝ ꯑꯁꯤꯗ ꯃꯩꯇꯩꯁꯤꯡꯅ ꯑꯃꯠꯇ ꯑꯣꯏꯅ ꯄꯨꯛꯆꯦꯜ ꯈꯣꯏꯖꯦꯜ ꯇꯤꯟꯅꯅ ꯂꯤꯡꯈꯠꯆꯕ ꯂꯥꯏꯁꯪ ꯃꯥꯟꯗꯣꯞ ꯑꯁꯤꯗ ꯉꯁꯤꯒꯤ ꯑꯩꯒꯤ ꯃꯣꯗꯨꯄꯨꯔ ꯈꯣꯡꯆꯠꯀꯤ ꯄꯥꯎꯗꯝ ꯑꯁꯤ ꯃꯇꯥꯡ ꯑꯁꯤꯗ ꯂꯣꯏꯁꯤꯟꯖꯒꯦ꯫ ꯑꯗꯨ ꯑꯣꯖꯥ ꯃꯣꯗꯅꯥ ꯅꯨꯡꯉꯥꯏꯖꯩ, ꯊꯥꯒꯠꯆꯩ꯫ ꯑꯣꯖꯥ ꯂꯩ ꯍꯥꯏꯗꯅ ꯑꯣꯖꯥꯒꯤ ꯃꯌꯨꯝꯗ ꯆꯪꯒꯅꯦꯅ ꯑꯩꯈꯣꯏ ꯂꯥꯛꯆꯕꯅꯤ꯫ ꯃꯇꯥꯡ ꯑꯁꯤꯗ ꯑꯩꯒꯤ ꯉꯁꯤꯒꯤ ꯃꯣꯗꯨꯄꯨꯔꯒꯤ ꯄꯥꯎꯗꯝ ꯑꯁꯤ ꯂꯣꯏꯁꯤꯟꯖꯒꯦ꯫ ꯇꯥꯕꯤꯔꯤꯕ, ꯌꯦꯡꯕꯤꯔꯤꯕ ꯈ꯭ꯋꯥꯏ ꯈꯨꯗꯤꯡꯃꯛꯀꯤ ꯃꯐꯝꯗ ꯁꯅꯥꯊꯣꯡꯒꯤ ꯃꯅꯤꯟꯗ꯭ꯔ ꯀꯣꯟꯁꯝ ꯑꯩꯍꯥꯛꯅ ꯑꯃꯨꯛꯀꯁꯨ ꯍꯟꯅ ꯅꯣꯜꯂꯨꯛꯆꯔꯤ꯫ ꯁꯤꯗ ꯃꯥꯟꯗꯣꯞꯀ ꯍꯦꯛ ꯇꯥꯏꯅꯅ ꯃꯩꯇꯩ ꯏꯕꯦꯝꯃ ꯑꯃꯁꯨ ꯂꯩꯔꯝꯃꯤ, ꯑꯣꯖꯥ ꯑꯃꯁꯨ ꯊꯣꯛꯂꯛꯏ꯫ ꯑꯣꯖꯥ ꯀꯩꯌꯨꯝ ꯑꯣꯏꯕꯤꯔꯕꯅꯣ? ꯑꯩꯈꯣꯏ ꯏꯉꯨꯗꯝꯅꯤ꯫ ꯏꯉꯨꯗꯝ꯫ ꯍꯣꯏ꯫ ꯃꯤꯡꯗꯤ? ꯏꯕꯣꯇꯣꯟ ꯀꯧꯏ꯫ ꯏꯕꯣꯇꯣꯟ꯫ ꯍꯣꯏ꯫ ꯑꯣ꯫ ꯑꯣꯖꯥ, ꯂꯧ, ꯀꯔꯤ ꯊꯕꯛꯇꯤ, ꯊꯕꯛ ꯏꯪꯈꯥꯡꯗꯤ ꯂꯧꯁꯤꯡ ꯎꯕꯤꯕ꯭ꯔꯥ? ꯊꯕꯛ ꯏꯪꯈꯥꯡꯗꯤ ꯂꯧꯁꯤꯡ ꯎꯗꯦ, ꯑꯗꯨꯝ ꯃꯤꯁꯇ꯭ꯔꯤ ꯁꯨꯏ꯫ ꯑꯣ, ꯃꯤꯁꯇ꯭ꯔꯤ꯫ ꯑꯣ, ꯀꯥꯠ ꯃꯤꯁꯇ꯭ꯔꯤ꯫ ꯍꯣꯏ, ꯎꯒꯤ꯫ ꯍꯣꯏ, ꯎꯒꯤ꯫ ꯑꯣ꯫ ꯐꯩ ꯑꯣꯖꯥ꯫ ꯅꯨꯡꯉꯥꯏꯖꯩ, ꯅꯨꯡꯉꯥꯏꯖꯩ ꯑꯣꯖꯥ ꯍꯣꯏ ꯃꯌꯥꯝ ꯊꯦꯡꯅꯖꯕ꯫ ꯍꯣꯏ, ꯍꯣꯏ꯫ ꯑꯣ, ꯑꯇꯩ ꯌꯥꯝꯅ ꯀꯩꯅꯣ, ꯆꯥꯕ ꯊꯛꯄ ꯋꯥꯅꯗꯅ ꯂꯩꯕ ꯃꯐꯝꯅꯤ ꯍꯥꯏꯇꯥꯔꯦꯅꯦ꯫ ꯍꯣꯏ, ꯍꯣꯏ꯫ ꯑꯗꯨꯅꯤ ꯍꯥꯏꯇꯥꯔꯦ꯫ ꯅꯨꯡꯉꯥꯏꯖꯩ꯫ ꯑꯗꯨ ꯌꯥꯝꯅ ꯋꯥꯔꯤ ꯁꯥꯟꯅꯖꯔꯛꯄꯗ ꯌꯥꯝꯅ ꯑꯁꯥ ꯆꯥꯎꯅ ꯍꯥꯟꯅ ꯂꯩꯔꯝꯕ ꯃꯐꯝꯗꯩꯗꯤ ꯅꯨꯡꯉꯥꯏꯅ ꯇꯥꯛꯄꯤꯔꯦ꯫ ꯅꯨꯡꯉꯥꯏꯕꯤꯌꯨ, ꯌꯥꯏꯐꯕꯤꯌꯨ ꯑꯣꯖꯥ꯫